ꯇꯥꯗ꯭ꯔꯤ, ꯃꯇꯝꯗꯣ ꯃꯝꯂꯤ꯫ ꯃꯤꯄꯨꯝ ꯈꯨꯗꯤꯡꯃꯛ ꯇꯨꯝꯅꯔꯤ, ꯀꯅꯥ ꯑꯃꯠꯇꯁꯨ ꯍꯧꯒꯠꯅꯗ꯭ꯔꯤ꯫ ꯑꯆꯤꯛꯄ ꯃꯔꯛꯇ ꯁꯒꯣꯜ ꯇꯣꯡꯗꯨꯅ ꯌꯨꯕꯔꯥꯖꯄꯨ ꯂꯧꯕ ꯂꯥꯛꯈꯤꯕ ꯃꯌꯥꯝꯗꯨꯅ ꯋꯥꯡꯕ ꯈꯨꯟ ꯄꯤꯛ ꯊꯟꯈ꯭ꯔꯦ꯫ ꯌꯨꯕꯔꯥꯖꯁꯨ ꯃꯥꯒꯤ ꯂꯩꯆꯤꯛꯂꯦꯟꯒꯤ ꯅꯥꯀꯟꯗ ꯇꯨꯝꯂꯤ꯫ ꯂꯩꯆꯤꯛꯂꯦꯟꯁꯨ ꯌꯨꯕꯔꯥꯖꯀꯤ ꯃꯊꯥꯗ ꯅꯨꯡꯉꯥꯏꯅ ꯇꯨꯝꯖꯔꯤ꯫ ꯑꯗꯨꯒꯨꯝꯂꯕ ꯃꯤꯀꯨꯞ ꯑꯗꯨꯕꯨ ꯚꯠꯇ꯭ꯔꯅ ꯊꯨꯒꯥꯏꯔꯔꯦ꯫ ꯁꯛꯇꯤꯅ ꯃꯐꯝ ꯑꯗꯨꯒꯤ ꯑꯀꯣꯏꯕ ꯄꯨꯝꯕ ꯊꯋꯥꯏ ꯌꯥꯎꯗꯕ ꯑꯃꯒꯨꯝ ꯂꯩꯍꯜꯂꯒ ꯌꯨꯕꯔꯥꯖꯄꯨ ꯍꯧꯗꯣꯔꯛꯏ꯫ ꯌꯨꯕꯔꯥꯖꯅ ꯃꯤꯠ ꯄꯥꯡꯂꯛꯄꯒ ꯏꯄꯨ ꯂꯦꯞꯂꯝꯕꯗꯨꯗ ꯉꯛꯅ ꯌꯦꯡꯉꯤ꯫ "ꯏꯄꯨ, ꯃꯄꯥꯟꯗ ꯊꯣꯔꯛꯎ꯫" ꯌꯨꯕꯔꯥꯖ ꯋꯥ ꯃꯈꯥ ꯇꯥꯗ ꯅꯤꯡꯍꯥꯏꯗꯅ ꯇꯨꯝꯂꯤꯕ ꯂꯩꯆꯤꯛꯂꯦꯟꯗ ꯑꯃꯨꯛꯇꯪ ꯌꯦꯡꯂꯝꯂꯒ ꯏꯄꯨꯒꯤ ꯃꯇꯨꯡ ꯏꯜꯂꯛꯏ꯫ ꯃꯄꯥꯟꯗꯗꯤ ꯁꯒꯣꯜ ꯇꯣꯡꯕ ꯂꯥꯟꯃꯤ ꯀꯌꯥꯅ ꯄꯤꯛ ꯊꯜꯂꯝꯂꯦ꯫ ꯏꯄꯨ ꯑꯇꯩꯁꯨ ꯌꯥꯎꯔꯤ꯫ ꯇꯧꯔꯛꯂꯤꯕ ꯃꯇꯧꯗꯨꯗ ꯌꯨꯕꯔꯥꯖꯇꯤ ꯏꯉꯛ ꯉꯛꯂꯤ꯫ ꯚꯠꯇ꯭ꯔꯅ, "ꯀꯣꯅꯨꯡꯗ ꯆꯠꯀꯗꯕꯅꯤ ꯍꯧꯖꯤꯛꯃꯛ꯫ ꯀꯥꯔꯨꯁꯨ ꯄꯨꯔꯛꯄꯅꯤ, ꯃꯥꯡ ꯊꯥꯔꯣ꯫ ꯆꯠꯂꯒꯦ ꯇꯥꯛꯂꯝꯕꯒꯤ ꯃꯊꯧ ꯇꯥꯗꯦ ꯈꯨꯟꯁꯤꯗ, ꯍꯥꯏꯗ꯭ꯔꯕꯁꯨ ꯌꯥꯔꯦ꯫" ꯏꯄꯨ ꯚꯠꯇ꯭ꯔꯒꯤ ꯋꯥꯕꯨ ꯌꯨꯕꯔꯥꯖꯅ ꯏꯟꯗꯕ ꯉꯝꯒꯗ꯭ꯔꯥ? ꯂꯥꯟꯃꯤ ꯊꯥꯔꯨꯕꯗꯗꯤ ꯌꯨꯕꯔꯥꯖꯅ ꯉꯝꯗꯨꯅ ꯆꯠꯁꯤ ꯍꯥꯏꯕꯗ ꯃꯔꯩ ꯇꯧꯒꯅꯤ ꯈꯪꯕꯅ ꯚꯠꯇ꯭ꯔ ꯃꯁꯥꯃꯛ ꯌꯥꯎꯔꯛꯄꯅꯤ꯫ ꯏꯄꯨꯒꯤ ꯋꯥꯗꯨ ꯇꯥꯕꯗ ꯌꯨꯕꯔꯥꯖ ꯇꯨꯃꯤꯟꯅ ꯂꯩ꯫ ꯋꯥ ꯃꯆꯦꯠ ꯑꯃꯠꯇ ꯉꯥꯡꯗꯦ꯫ ꯀꯔꯤꯒꯤꯅꯣ ꯍꯥꯏꯕ ꯋꯥꯍꯪꯁꯤ ꯍꯪꯗ꯭ꯔꯕꯁꯨ ꯌꯨꯕꯔꯥꯖꯅ ꯑꯗꯨꯝ ꯈꯪꯂꯦ꯫ ꯚꯠꯇ꯭ꯔ ꯃꯈꯥ ꯇꯥꯔꯛꯏ, "ꯅꯔꯩꯄꯥꯛ ꯇꯨꯝꯅ ꯃꯥꯡꯕ ꯄꯥꯝꯗ꯭ꯔꯕꯗꯤ ꯃꯥꯡ ꯊꯥꯗꯨꯅ ꯆꯠꯂꯨ꯫ ꯏꯄꯨꯅ ꯍꯥꯏꯕ ꯋꯥꯁꯤ ꯏꯜꯂꯨ꯫ ꯅꯨꯡꯁꯤꯕꯁꯨ ꯃꯥꯡꯒꯅꯤ, ꯂꯩꯄꯥꯛꯁꯨ ꯃꯥꯡꯒꯅꯤ ꯅꯪꯅ ꯇꯧꯔꯤꯕ ꯊꯕꯛꯁꯤꯗꯤ꯫ ꯅꯄꯥꯕꯨꯡꯅ ꯀꯣꯅꯨꯡꯗ ꯂꯩꯍꯧꯔꯤꯕ ꯐꯤꯕꯝꯗꯨ ꯅꯪ ꯈꯟꯗꯨꯅ ꯌꯦꯡꯉꯨ꯫ ꯃꯐꯝꯁꯤꯗ ꯏꯄꯨꯅ ꯅꯪꯕꯨ ꯆꯠꯂꯨ ꯍꯥꯏꯔꯨꯕ ꯌꯥꯝꯅ ꯁꯣꯏꯕ ꯑꯣꯏꯔꯝꯂꯦ꯫" "ꯏꯄꯨ, ꯅꯁꯨꯅ ꯆꯠꯀꯗꯕ ꯂꯝꯕꯤꯁꯦ ꯂꯝꯃꯨꯛꯅꯔꯦ꯫ ꯀꯔꯝꯕ ꯂꯝꯕꯤꯗ ꯈꯣꯡ ꯊꯥꯡꯒꯅꯤ? ꯑꯃꯝꯕ ꯂꯝꯕꯤ ꯑꯣꯏꯈ꯭ꯔꯦ꯫" "ꯂꯝꯕꯤꯗꯣ ꯅꯪꯅ ꯃꯝꯍꯟꯕꯅꯤ꯫ ꯑꯃꯝꯕ ꯂꯝꯕꯤ ꯑꯣꯏꯔꯛꯀꯅꯤ ꯈꯪꯅ ꯈꯪꯅ ꯅꯪꯅ ꯊꯥꯡꯈꯤꯕ ꯈꯣꯡꯊꯥꯡꯅꯤ꯫ ꯏꯄꯨꯗꯤ ꯀꯌꯥꯔꯛ ꯍꯟꯅ ꯍꯥꯏꯈꯤ, ꯆꯠꯂꯨꯒꯅꯨ ꯑꯃꯝꯕ ꯂꯝꯕꯤꯁꯦ꯫ ꯑꯇꯦꯟꯕ ꯃꯇꯝ ꯈꯔꯁꯤꯗ ꯅꯪꯒꯤ ꯅꯨꯡꯁꯤꯕ ꯊꯥꯗꯣꯛꯂꯣ꯫ ꯅꯤꯡꯁꯤꯡꯗꯨꯅ ꯌꯦꯡꯉꯨ ꯅꯪꯒꯤ ꯋꯥꯁꯛ꯫" ꯌꯨꯕꯔꯥꯖ ꯃꯥꯒꯤ ꯂꯩꯆꯤꯛꯂꯦꯟꯒꯤ ꯈꯜꯂꯒ ꯃꯄꯤ ꯏꯔꯥ ꯆꯦꯜꯂꯛꯂꯦ꯫ ꯑꯗꯨꯕꯨ ꯃꯃꯜ ꯂꯩꯈꯤꯗ꯭ꯔꯦ ꯁꯤꯟꯊꯔꯤꯕ ꯄꯤꯔꯥꯡ ꯃꯥꯗꯤ꯫ ꯈꯨꯗꯛꯇꯨꯗ ꯁꯠ ꯁꯠ ꯇꯩꯊꯣꯛꯈꯤ꯫ "ꯊꯤꯟꯕ ꯌꯥꯗ꯭ꯔꯦ ꯏꯄꯨꯒꯤ ꯌꯨꯕꯔꯥꯖ, ꯃꯥꯡ ꯊꯥꯔꯣ꯫" ꯏꯄꯨꯒꯤ ꯋꯥꯗꯨ ꯍꯦꯛ ꯇꯥꯕꯒ ꯂꯩꯔꯤꯕ ꯃꯌꯥꯝꯗꯨ ꯍꯟꯅ ꯌꯦꯡꯂꯝꯗ ꯃꯅꯨꯡꯗ ꯆꯪꯈ꯭ꯔꯦ ꯌꯨꯕꯔꯥꯖꯁꯨ ꯐꯤꯡꯅ꯫ ꯅꯤꯡꯉꯥꯏꯗꯅ ꯇꯨꯝꯍꯧꯕ ꯂꯩꯆꯤꯛꯂꯦꯟ ꯃꯤꯀꯞ ꯊꯣꯔꯛꯂꯝꯃꯤ꯫ ꯋꯥꯍꯪꯇꯅ ꯊꯜꯂꯕ ꯃꯤꯠ ꯑꯅꯤꯗꯨꯅ ꯌꯨꯕꯔꯥꯖꯄꯨ ꯌꯦꯡꯗꯨꯅ ꯂꯩ꯫ ꯋꯥꯍꯩ ꯑꯃꯠꯇꯗꯤ ꯍꯥꯏꯔꯛꯇꯦ꯫ ꯇꯞꯅ ꯆꯪꯁꯤꯟꯗꯨꯅ ꯂꯩꯆꯤꯛꯂꯦꯟꯗ ꯌꯦꯡꯂꯒ ꯍꯥꯏꯔꯛꯏ, "ꯂꯩꯆꯤ, ꯅꯪ ꯀꯞꯀꯅꯨꯀꯣ꯫ ꯌꯨꯕꯔꯥꯖꯀꯤ ꯂꯩꯃꯅ ꯃꯤꯠꯇꯒꯤ ꯄꯤ ꯇꯥꯕ ꯄꯛꯆꯗꯦ꯫ ꯃꯇꯤꯛ ꯂꯩ ꯍꯥꯏꯅ ꯃꯤꯌꯥꯝꯅ ꯀꯤꯅꯕ ꯅꯪꯒꯤ ꯌꯨꯕꯔꯥꯖꯅꯤ꯫ ꯑꯩꯒꯤ ꯂꯩꯃ ꯑꯣꯏꯔꯤꯕꯤ ꯅꯪꯅ ꯃꯤꯠꯇꯒꯤ ꯄꯤ ꯇꯥꯅ ꯀꯞꯄ ꯍꯧꯅꯗꯦ꯫ ꯃꯤꯠꯇꯒꯤ ꯄꯤ ꯃꯔꯤꯛ ꯑꯃꯠꯇ ꯇꯥꯍꯟꯒꯅꯨ꯫ ꯅꯪꯕꯨ ꯂꯧꯕ ꯁꯣꯏꯗꯅ ꯂꯥꯛꯀꯦ꯫ ꯅꯐꯝꯗ ꯀꯔꯤꯒꯨꯝꯕ ꯃꯈꯜ ꯑꯃꯠꯇꯒꯤ ꯑꯋꯥ ꯆꯩꯅꯥ ꯐꯪꯍꯜꯂꯣꯏ꯫ ꯄꯨꯝꯅꯃꯛ ꯑꯩꯒꯤ ꯁꯔꯨꯛ ꯑꯣꯏꯒꯅꯤ꯫ ꯅꯪꯒꯤꯗꯤ ꯌꯨꯕꯔꯥꯖ ꯂꯩꯔꯤꯁꯤꯗꯤ꯫" ꯂꯩꯆꯤꯛꯂꯦꯟꯗꯣ ꯄꯥꯈꯠꯅ ꯍꯪꯂꯛꯏ, "ꯌꯨꯕꯔꯥꯖ, ꯀꯩꯒꯤꯅꯣ ꯃꯌꯥꯝ ꯂꯥꯛꯏꯁꯦ? ꯅꯪ ꯀꯗꯥꯏꯗ ꯆꯠꯇꯣꯏꯅꯣ?" ꯌꯨꯕꯔꯥꯖ ꯂꯩꯆꯤꯛꯂꯦꯟꯒꯤ ꯃꯀꯣꯛꯇ ꯇꯞꯅ ꯅꯥꯟꯊꯕꯤꯔꯛꯏ꯫ "ꯍꯪꯂꯅꯨ ꯂꯩꯆꯤ, ꯋꯥꯍꯪ ꯍꯪꯂꯅꯨ꯫" ꯁꯤ ꯈꯛꯇꯅꯤ ꯍꯥꯏꯔꯝꯕ ꯃꯄꯥꯟꯗ ꯊꯣꯛꯈ꯭ꯔꯦ ꯑꯃꯨꯛ꯫ ꯏꯟꯅꯔꯛꯏ ꯅꯨꯄꯤꯗꯨꯁꯨ꯫ ꯚꯠꯇ꯭ꯔ ꯃꯁꯨꯒꯤ ꯅꯨꯡꯁꯤꯕꯗꯣ ꯈꯪꯗꯕ ꯅꯠꯇꯦ, ꯐꯥꯎꯏ꯫ ꯑꯍꯜ ꯑꯣꯏꯔꯕ ꯃꯥꯒꯤ ꯊꯃꯣꯏꯗꯁꯨ ꯅꯧꯖꯔꯤꯕ ꯊꯃꯣꯏ ꯑꯅꯤꯅ ꯐꯥꯎꯔꯝꯒꯗꯕ ꯆꯩꯅꯥꯗꯣ꯫ ꯑꯗꯨꯕꯨ ꯃꯈꯣꯏꯗꯤ ꯂꯩꯄꯥꯛꯀꯤꯗꯃꯛꯅꯤ ꯂꯦꯞꯈ꯭ꯔꯦ, ꯔꯦꯜꯂꯝꯁꯤꯒꯤꯗꯃꯛ꯫ ꯊꯋꯥꯏꯁꯨ ꯍꯛꯆꯥꯡꯁꯨ ꯑꯃꯠꯇ ꯑꯣꯏꯅ ꯂꯨꯞꯈ꯭ꯔꯕꯅꯤ꯫ ꯊꯨꯅꯃꯛ ꯑꯃꯨꯛ ꯊꯣꯔꯛꯂꯒ ꯚꯠꯇ꯭ꯔꯒꯤ ꯃꯥꯡꯗ ꯂꯦꯞꯂꯔꯦ ꯌꯨꯕꯔꯥꯖ꯫ ꯅꯣꯡ ꯈꯔ ꯈꯔ ꯉꯥꯜꯂꯕ ꯋꯥꯡꯕ ꯈꯨꯟꯒꯤ ꯑꯍꯜ ꯅꯨꯄꯤ ꯑꯉꯥꯡ ꯀꯌꯥꯁꯨ ꯂꯩꯔꯝꯂꯦ ꯃꯄꯥꯟꯗ꯫ ꯂꯥꯛꯂꯤꯕ ꯃꯌꯥꯝꯗꯨ ꯀꯔꯤꯅꯣ ꯀꯔꯤꯅꯣ ꯍꯥꯏꯅ ꯍꯪꯅꯩ, ꯌꯦꯡꯅꯩ ꯄꯥꯈꯠꯆꯅ꯫ ꯌꯨꯕꯔꯥꯖ ꯊꯣꯔꯛꯄꯒ ꯚꯠꯇ꯭ꯔꯅ ꯍꯥꯏꯔꯛꯏ, "ꯃꯥꯡ ꯊꯥꯔꯣ꯫" ꯌꯨꯕꯔꯥꯖ ꯃꯄꯨꯗ ꯌꯦꯡꯂꯒ, "ꯏꯄꯨ, ꯅꯁꯨ ꯋꯥꯐꯝ ꯑꯃꯈꯛꯇꯪꯗꯤ ꯍꯥꯏꯖꯒꯦ꯫" "ꯀꯔꯤꯅꯣ ꯍꯥꯏꯌꯨ꯫" ꯇꯅꯤꯛ ꯇꯅꯤꯛ ꯂꯥꯎꯔꯕ ꯃꯃꯤꯠ ꯑꯅꯤꯗꯨꯅ ꯃꯄꯨꯗ ꯃꯨꯟꯅ ꯌꯦꯡꯂꯒ ꯍꯥꯏꯔꯛꯏ, ꯂꯨꯝꯇꯛ ꯇꯧꯕ ꯈꯣꯟꯖꯦꯜꯗꯨꯅ ꯇꯞꯅ, "ꯃꯐꯝꯁꯤ ꯊꯥꯗꯣꯛꯇꯨꯅ ꯆꯠꯀꯦ, ꯏꯄꯨꯅ ꯍꯥꯏꯕ ꯏꯟꯗꯨꯅ꯫ ꯑꯗꯨꯕꯨ ꯅꯁꯨꯒꯤ ꯊꯋꯥꯏꯗꯤ ꯋꯥꯡꯕ ꯈꯨꯟꯁꯤꯗ ꯂꯩꯍꯧꯔꯤ ꯍꯥꯏꯕꯁꯤꯗꯤ ꯏꯄꯨꯅ ꯈꯪꯕꯤꯌꯨ꯫ ꯊꯋꯥꯏ ꯃꯥꯒ ꯍꯛꯆꯥꯡ ꯑꯩꯒ ꯂꯥꯞꯅ ꯂꯩꯅꯕ ꯌꯥꯒꯗ꯭ꯔꯅꯦ ꯏꯄꯨ? ꯌꯨꯕꯔꯥꯖꯀꯤ ꯊꯋꯥꯏ ꯂꯩꯆꯤꯛꯂꯦꯟꯁꯦ ꯑꯃꯨꯛ ꯍꯟꯅ ꯂꯧꯕ ꯂꯥꯛꯆꯒꯦ ꯃꯐꯝꯁꯤꯗ꯫ ꯆꯠꯂꯒꯦ, ꯇꯥꯛꯂꯝꯗ ꯆꯠꯂꯕꯗꯤ ꯃꯍꯥꯛꯅ ꯁꯣꯏꯗꯅ ꯋꯥꯔꯧꯒꯅꯤ꯫" ꯚꯠꯇ꯭ꯔ ꯈꯣꯟ ꯀꯜꯂꯞꯅ ꯆꯩꯔꯛꯏ꯫ "ꯌꯨꯕꯔꯥꯖ, ꯅꯪꯕꯨ ꯃꯐꯝꯁꯤꯗꯒꯤ ꯂꯧꯕ ꯂꯥꯛꯂꯤꯕꯁꯤ ꯋꯥꯐꯝ ꯑꯗꯨ ꯇꯥꯅꯕ꯭ꯔꯥ? ꯃꯐꯝꯁꯤꯗ ꯑꯃꯨꯛ ꯍꯟꯅ ꯅꯪ ꯂꯩꯆꯤꯛꯂꯦꯟ ꯎꯅꯕ ꯆꯠꯄ ꯌꯥꯔꯣꯏ꯫" "ꯏꯄꯨ, ꯂꯩꯆꯤꯛꯂꯦꯟ ꯑꯩꯒꯤ ꯑꯣꯏꯈ꯭ꯔꯕꯅꯤ꯫ ꯏꯄꯨꯕꯨꯁꯨ ꯅꯁꯨꯅ ꯋꯥꯔꯧꯏ꯫ ꯄꯤꯕꯨꯛꯅꯨꯡꯗ ꯃꯤꯇꯝꯂꯤꯕ ꯏꯆꯥꯗꯨꯕꯨ ꯃꯥꯡꯍꯟꯕꯤꯔꯤꯕ ꯃꯤꯅꯨꯡꯁꯤ ꯂꯩꯇꯦ꯫ ꯏꯄꯨꯒꯤ ꯊꯧꯖꯥꯜ ꯃꯤꯅꯨꯡꯁꯤ ꯀꯗꯥꯏꯗ ꯃꯥꯡꯈ꯭ꯔꯕꯒꯦ?" ꯌꯨꯕꯔꯥꯖ ꯀꯞꯂꯤ꯫ ꯄꯨꯕ ꯉꯝꯗ꯭ꯔꯕ ꯊꯃꯣꯏꯗꯣ ꯀꯞꯀꯅꯨ ꯍꯥꯏꯅ ꯐꯥꯖꯤꯟꯕ ꯉꯝꯍꯧꯗ꯭ꯔꯦ꯫ "ꯅꯨꯡꯁꯤꯕ ꯍꯥꯏꯕ, ꯈ꯭ꯋꯥꯏꯗꯒꯤ ꯅꯨꯡꯁꯤꯕꯁꯦ ꯌꯨꯕꯔꯥꯖ ꯑꯩꯉꯣꯟꯗꯗꯤ ꯄꯥꯞꯀꯤ ꯃꯁꯛ ꯑꯣꯏꯍꯜꯂꯝꯃꯒ ꯀꯔꯤꯒꯤ ꯑꯃꯨꯛꯁꯨ ꯄꯥꯞ ꯑꯣꯏꯔꯕ ꯅꯨꯡꯁꯤꯕꯁꯤꯗ ꯑꯁꯨꯛ ꯅꯨꯡꯁꯤꯔꯨꯕꯅꯣ? ꯏꯄꯨ, ꯅꯁꯨ ꯋꯥꯔꯦ, ꯅꯁꯨ ꯌꯥꯝꯅ ꯋꯥꯔꯦ꯫ ꯂꯩꯆꯤꯛꯂꯦꯟꯁꯦ, ꯅꯁꯨ ꯂꯩꯆꯤꯛꯂꯦꯟꯁꯦ ꯑꯩꯅ ꯌꯥꯝ ꯅꯨꯡꯁꯤꯌꯦ꯫ ꯌꯥꯝ, ꯌꯥꯝꯅ ꯅꯨꯡꯁꯤ꯫ ꯃꯥꯁꯦ ꯑꯩꯒꯤ ꯂꯩꯃꯅꯦ, ꯌꯨꯕꯔꯥꯖꯀꯤ ꯂꯩꯃ꯫" ꯁꯤ ꯍꯥꯏꯔꯒ ꯂꯩꯃꯥꯏꯗ ꯈꯨ ꯈꯨꯗꯛ ꯀꯨꯜꯂꯒ ꯃꯃꯥꯏ ꯂꯨꯛꯊꯗꯨꯅ ꯍꯤꯛ ꯍꯤꯛ ꯀꯞꯂꯛꯏ꯫ ꯌꯦꯡꯕ ꯉꯝꯗ꯭ꯔꯦ ꯃꯇꯤꯛ ꯂꯩꯕ ꯌꯨꯕꯔꯥꯖꯀꯤ ꯃꯇꯧ꯫ ꯃꯍꯦꯟꯁꯅꯥ ꯂꯣꯟꯅ ꯃꯄꯤ ꯇꯥꯔꯤ ꯃꯌꯥꯝꯕꯨꯡꯒꯤ ꯃꯇꯧꯗꯨꯅ꯫ ꯄꯨꯝꯅꯃꯛ ꯀꯞꯍꯜꯂꯦ ꯋꯥꯡꯕ ꯈꯨꯟꯒꯤ ꯑꯍꯜꯁꯤꯡ, ꯅꯨꯄꯤ ꯑꯉꯥꯡ꯫ ꯇꯨꯃꯤꯟ ꯇꯨꯃꯤꯟ ꯂꯣꯟꯅ ꯂꯣꯟꯅ ꯁꯤꯟꯊꯔꯛꯂꯤꯕ ꯃꯄꯤꯁꯤꯡ ꯇꯩꯊꯣꯛꯆꯩ꯫ ꯃꯌꯥꯝꯗꯨꯒꯤ ꯃꯔꯛꯇ ꯑꯉꯥꯎꯕꯤ ꯑꯣꯜꯂꯕ ꯂꯩꯆꯤꯛꯂꯦꯟꯗꯤ ꯋꯥ ꯉꯥꯡꯈꯤꯗ꯭ꯔꯦ꯫ ꯌꯨꯕꯔꯥꯖ ꯃꯥꯒꯤ ꯇꯨꯡ ꯑꯣꯏꯔꯞ ꯂꯦꯞꯂꯤꯕꯤ ꯂꯩꯆꯤꯛꯂꯦꯟꯗ ꯌꯦꯡꯂꯝꯃꯤ ꯑꯃꯨꯛꯇꯪ꯫ ꯑꯗꯨꯒ ꯁꯤꯟꯊꯔꯤꯕ ꯃꯄꯤ ꯇꯩꯊꯣꯛꯂꯗꯨꯅ ꯃꯥꯡ ꯊꯥꯗꯨꯅ ꯆꯠꯈ꯭ꯔꯦ꯫ ꯌꯨꯕꯔꯥꯖ ꯍꯦꯛ ꯆꯠꯈꯤꯕꯒ ꯃꯌꯥꯝꯁꯨ ꯂꯣꯏꯅ ꯃꯇꯨꯡ ꯏꯟꯅꯈꯤ꯫ ꯃꯍꯦꯟꯁꯅꯥ ꯑꯃꯗꯤ ꯌꯨꯕꯔꯥꯖꯀ ꯍꯥꯟꯅ ꯂꯥꯛꯃꯤꯟꯅꯕ ꯂꯥꯟꯃꯤꯁꯤꯡꯗꯨ ꯂꯣꯏꯅ ꯍꯟꯈ꯭ꯔꯦ ꯅꯣꯡꯄꯣꯛ ꯈꯨꯂꯦꯟꯗ꯫ ꯃꯌꯥꯝ ꯈꯪꯅꯔꯕ ꯅꯨꯡꯁꯤꯕ ꯑꯗꯨꯅ ꯊꯃꯣꯏ ꯑꯅꯤꯈꯛ ꯅꯠꯇꯅ ꯋꯥꯡꯕ ꯈꯨꯟꯒꯤ ꯃꯤꯌꯥꯝꯕꯨꯁꯨ ꯃꯇꯤꯛ ꯂꯩꯕ ꯌꯨꯕꯔꯥꯖ ꯃꯥꯅ ꯆꯩꯅꯥ ꯄꯤꯕꯒꯨꯝ ꯀꯞꯍꯜꯂꯝꯂꯦ꯫ ꯀꯌꯥꯃꯨꯛ ꯅꯨꯡꯁꯤꯕꯒꯦ ꯍꯥꯏꯕꯗꯨ ꯃꯌꯦꯛ ꯁꯦꯡꯂꯦ꯫ ꯇꯛꯁꯤ ꯁꯣꯟꯅꯩ ꯋꯥꯡꯕ ꯈꯨꯟꯒꯤ ꯄ꯭ꯔꯖꯥꯗꯤ꯫ ꯑꯣꯏꯊꯣꯛꯂꯔꯣꯏ ꯈꯪꯂꯕ ꯅꯨꯡꯁꯤꯕꯗꯣ, ꯃꯗꯨꯅ ꯍꯦꯟꯅ ꯅꯤꯡꯁꯤꯡ ꯅꯤꯡꯁꯤꯡ ꯀꯞꯅꯕꯒꯤ ꯃꯔꯝ ꯑꯣꯏꯗꯨꯅ ꯊꯝꯂꯝꯂꯦ ꯌꯨꯕꯔꯥꯖ ꯃꯍꯥꯛꯅ꯫ ꯆꯠꯈ꯭ꯔꯕꯒ ꯍꯜꯂꯛꯈꯤꯗ꯭ꯔꯥ ꯍꯥꯏꯕ ꯈꯪꯗ ꯌꯦꯡꯍꯧꯕꯅꯤ ꯆꯠꯈ꯭ꯔꯤꯕ ꯂꯝꯕꯤꯗꯣ ꯃꯤꯠꯐꯝ ꯍꯣꯡꯗ꯫ ꯁꯨꯝ ꯂꯥꯞꯊꯣꯛꯈ꯭ꯔꯕꯗ ꯃꯃꯤ ꯁꯥꯝꯈ꯭ꯔꯦ ꯌꯨꯕꯔꯥꯖꯀꯤ ꯃꯥꯏꯀꯩ꯫ ꯂꯩꯆꯤꯛꯂꯦꯟꯗꯨ ꯍꯤꯛ ꯍꯤꯛ ꯀꯞꯂꯦ꯫ "ꯌꯨꯕꯔꯥꯖ, ꯑꯩ ꯍꯤꯡꯈꯤꯗ꯭ꯔꯣ? ꯅꯪ ꯍꯜꯂꯛꯈꯣꯕ꯫ ꯑꯩ ꯌꯨꯕꯔꯥꯖꯄꯨ ꯉꯥꯏꯒꯦ, ꯑꯩ ꯉꯥꯏꯒꯦ꯫ ꯄꯟꯊꯨꯡ ꯂꯩꯇꯕ ꯅꯨꯡꯁꯤꯕꯗꯤ ꯑꯩ ꯄꯥꯝꯗꯤꯌꯦ꯫" ꯂꯥꯟꯉꯝꯅ, "ꯂꯩꯆꯤ, ꯀꯞꯀꯅꯨ꯫ ꯌꯨꯕꯔꯥꯖꯅ ꯅꯪꯕꯨ ꯃꯤꯔꯥꯏꯔꯣꯏ꯫ ꯍꯜꯂꯛꯈꯤꯅꯤ, ꯁꯣꯏꯗꯅ ꯂꯥꯛꯈꯤꯅꯤ꯫" "ꯏꯕꯨꯡ, ꯀꯔꯤꯒꯤꯗꯃꯛ ꯑꯩꯕꯨꯗꯤ ꯀꯣꯅꯨꯡꯗ ꯄꯨꯕꯤꯗ꯭ꯔꯤꯕꯅꯣ?" "ꯌꯨꯕꯔꯥꯖꯀꯤ ꯊꯧꯁꯤꯜꯅꯤ꯫ ꯅꯪꯒꯤ ꯅꯊꯛꯇ ꯑꯋꯥ ꯆꯩꯅꯥ ꯄꯤꯕ ꯌꯥꯔꯣꯏ ꯍꯥꯏꯅ ꯌꯨꯕꯔꯥꯖꯀꯤ ꯑꯀꯟꯕ ꯌꯥꯊꯪꯅ ꯅꯪꯕꯨ ꯁꯣꯛꯄ ꯉꯝꯗꯕꯅꯤ꯫" "ꯏꯕꯨꯡ, ꯑꯩ ꯏꯃꯥꯒꯤ ꯃꯅꯥꯛꯇ ꯍꯌꯦꯡꯃꯛ ꯊꯤꯟꯕꯤꯌꯣ꯫" "ꯂꯩꯆꯤꯛꯂꯦꯟ, ꯋꯥꯐꯝꯁꯤꯗ ꯌꯥꯏ ꯌꯥꯗꯦ ꯍꯥꯏꯅ ꯑꯩꯕꯨ ꯊꯤꯡꯕꯤꯔꯅꯨ꯫ ꯑꯩ ꯌꯨꯕꯔꯥꯖꯅ ꯂꯩꯕ ꯃꯐꯝꯗ ꯂꯩꯖꯒꯦ꯫ ꯑꯩꯕꯨ ꯊꯤꯟꯕꯤꯔꯣ, ꯏꯕꯨꯡ꯫" ꯂꯥꯟꯉꯝ ꯋꯥ ꯃꯈꯥ ꯇꯥꯕ ꯉꯝꯗ꯭ꯔꯦ꯫ ꯂꯩꯆꯤꯛꯂꯦꯟꯒꯤ ꯑꯄꯥꯝꯕꯗꯨꯗ ꯌꯥꯔꯒꯦ ꯍꯥꯏꯅ ꯂꯦꯞꯈ꯭ꯔꯦ꯫ "ꯐꯔꯦ꯫" ꯂꯩꯆꯤꯛꯂꯦꯟ ꯋꯥ ꯃꯈꯥ ꯇꯥꯔꯛꯇꯦ, ꯆꯨꯝꯗ꯭ꯔꯤꯡ ꯆꯪꯈ꯭ꯔꯦ ꯑꯉꯥꯎꯕꯤꯒꯨꯝ ꯌꯨꯝ ꯃꯅꯨꯡꯂꯣꯝꯗ꯫ ꯂꯥꯟꯉꯝꯁꯨ ꯇꯧꯐꯝ ꯈꯪꯗ ꯃꯄꯥꯟꯗ ꯂꯦꯞꯍꯧꯔꯤ꯫ ꯂꯩꯆꯤꯛꯂꯦꯟꯒꯤ ꯑꯋꯥꯕ ꯂꯥꯟꯉꯝ ꯃꯥꯁꯨ ꯐꯥꯎꯔꯦ꯫ ꯅꯨꯃꯤꯠ ꯐꯅ ꯌꯥꯝ ꯂꯩꯊꯔꯛꯂꯦ ꯌꯨꯕꯔꯥꯖꯅ ꯀꯣꯅꯨꯡ ꯌꯧꯔꯛꯄꯗꯨ꯫ ꯁꯅꯥꯊꯣꯡ ꯍꯦꯛ ꯀꯥꯟꯁꯤꯟꯕꯒ ꯂꯣꯌꯥ ꯂꯥꯛꯄꯒꯤ ꯌꯥꯊꯪ ꯃꯇꯨꯡ ꯏꯟꯅ ꯃꯈꯨꯠ ꯑꯅꯤ ꯆꯦꯠꯅ ꯄꯨꯟꯁꯤꯟꯗꯨꯅ ꯐꯥꯈ꯭ꯔꯦ꯫ ꯃꯇꯧꯗꯨꯗ ꯚꯠꯇ꯭ꯔꯅ, "ꯂꯣꯌꯥ ꯂꯥꯛꯄ ꯏꯅꯤꯡꯊꯧ, ꯇꯞꯊꯈꯤꯁꯤ꯫" ꯁꯅꯥ ꯇꯥꯡꯕꯜꯗꯒꯤ ꯐꯤꯡꯅ ꯍꯧꯒꯠꯂꯛꯇꯨꯅ ꯑꯁꯥꯎꯕ ꯑꯃꯒ ꯂꯣꯏꯅꯅ ꯍꯥꯏꯔꯛꯏ, "ꯏꯄꯨ, ꯃꯄꯥ ꯑꯃ ꯑꯣꯏꯅ ꯏꯆꯥꯕꯨ ꯅꯨꯡꯁꯤ, ꯑꯗꯨꯕꯨ ꯇꯞꯊꯕ ꯉꯝꯂꯔꯣꯏ꯫ ꯃꯥꯡ ꯇꯥꯛꯅꯕ ꯄꯣꯛꯄ ꯃꯆꯥꯒ ꯃꯍꯥꯛꯀ ꯀꯔꯤꯗ ꯈꯦꯠꯅꯔꯤꯕꯒꯦ? ꯉꯥꯛꯄꯤꯕ ꯉꯝꯃꯣꯏ, ꯏꯆꯥ ꯑꯣꯏꯔꯕꯁꯨ꯫" ꯌꯨꯕꯔꯥꯖ ꯃꯥꯒꯤ ꯊꯧꯅꯥ ꯍꯟꯗꯦ, ꯍꯥꯏꯔꯛꯏ ꯃꯄꯥꯗ, "ꯑꯩꯕꯨ ꯍꯥꯠꯂꯁꯨ ꯃꯃꯣꯟ ꯅꯣꯛꯀꯦ ꯑꯩ꯫ ꯑꯩꯕꯨ ꯆꯩꯅꯥ ꯐꯪꯍꯜꯂꯁꯨ ꯑꯩ ꯃꯃꯣꯟ ꯅꯣꯛꯀꯦ꯫" ꯋꯥꯏ ꯍꯥꯏꯕ ꯋꯥꯍꯩꯗꯨ ꯌꯨꯕꯔꯥꯖꯅ ꯍꯥꯏꯔꯣꯏ꯫ "ꯑꯗꯨꯕꯨ ꯑꯩꯒꯤꯁꯨ ꯋꯥꯐꯝ ꯑꯃꯗꯤ ꯄꯥꯕꯨꯡꯗ ꯍꯥꯏꯖꯒꯦ꯫" ꯂꯣꯌꯥ ꯂꯥꯛꯄ ꯃꯆꯥꯗ ꯌꯦꯡꯂꯛꯏ꯫ "ꯀꯔꯤꯒꯨꯝꯕ ꯑꯩꯒꯤ ꯂꯩꯃ ꯂꯩꯆꯤꯛꯂꯦꯟꯒꯤ ꯃꯇꯨ ꯅꯥꯝꯃ ꯁꯣꯛꯂꯝꯕꯗ, ꯔꯤꯌꯦꯜꯂꯝ ꯑꯁꯤ ꯀꯟꯕꯒꯤ ꯃꯍꯨꯠ ꯌꯨꯕꯔꯥꯖꯀꯤ ꯈꯨꯠꯃꯛꯅ ꯎꯐꯨꯜ ꯑꯣꯜꯍꯟꯒꯅꯤ꯫ ꯄꯤꯅꯤꯡꯕ ꯆꯩꯔꯥꯛ ꯑꯩꯉꯣꯟꯗ ꯄꯤꯌꯨ꯫ ꯃꯥꯕꯨ ꯁꯣꯛꯄꯗꯤ ꯌꯨꯕꯔꯥꯖꯅ ꯌꯥꯔꯣꯏ꯫" "ꯏꯄꯥꯒꯤ ꯄꯥꯔꯤ!" "ꯄꯥꯔꯤ ꯑꯍꯟ, ꯅꯪꯒꯤ ꯂꯩꯕꯥꯛꯁꯤꯗꯤ ꯅꯨꯡꯁꯤꯗꯕ꯭ꯔꯥ?" "ꯅꯨꯡꯁꯤ꯫ ꯀꯔꯤꯒꯤ ꯅꯨꯡꯁꯤꯗꯅꯤ? ꯔꯦꯜ ꯑꯃꯁꯤ ꯉꯥꯛ ꯁꯦꯟꯅꯕꯒꯤꯗꯃꯛ ꯑꯩꯕꯨ ꯁꯦꯝꯕꯤꯕꯅꯤ ꯍꯥꯏꯕ ꯑꯩ ꯈꯪꯏ꯫ ꯁꯛꯇꯤ ꯀꯌꯥ ꯆꯦꯜꯍꯟꯗꯨꯅ ꯄꯣꯛꯍꯜꯂꯝꯕꯒꯤ ꯃꯔꯝꯁꯨ ꯂꯩꯄꯥꯛꯁꯤꯒꯤꯗꯃꯛꯅꯤ꯫ ꯑꯗꯨꯕꯨ ꯂꯩꯄꯥꯛ ꯉꯥꯛꯎ ꯍꯥꯏꯅ ꯁꯦꯝꯂꯝꯕ ꯑꯩꯒꯤ ꯃꯄꯣꯛꯁꯤꯗ ꯀꯔꯤꯒꯤ ꯑꯩꯒꯤ ꯂꯩꯃ ꯊꯝꯒꯦ ꯌꯥꯗ꯭ꯔꯤꯕꯅꯣ? ꯅꯨꯡꯁꯤꯕ ꯊꯝꯕ ꯃꯤꯀꯨꯞꯇ ꯂꯩꯄꯥꯛ ꯇꯨꯝꯅ ꯃꯥꯡꯂꯣ ꯍꯥꯏꯅ ꯀꯔꯤꯒꯤ ꯑꯗꯨꯛ ꯀꯟꯕ ꯁꯥꯞ ꯇꯧꯔꯝꯂꯤ?" ꯂꯣꯌꯥꯂꯥꯛꯄꯅ, "ꯅꯪꯅ ꯂꯩꯆꯤꯛꯂꯦꯟ ꯀꯥꯎꯕ ꯉꯝꯂꯣꯏ ꯍꯥꯏꯔꯕꯗꯤ ꯅꯪꯒꯤ ꯅꯤꯡꯁꯤꯡꯕ ꯉꯝꯕꯒꯤ ꯊꯧꯅꯥ ꯑꯗꯨ ꯂꯧꯊꯣꯛꯀꯦ꯫ ꯃꯗꯨ ꯑꯣꯏꯔꯕꯗꯤ ꯅꯪ ꯃꯥꯕꯨ ꯀꯥꯎꯔꯅꯤ, ꯃꯥꯕꯨ ꯀꯥꯎꯔꯕꯗꯤ ꯄꯨꯝꯅꯃꯛ ꯁꯥꯐꯔꯅꯤ꯫" ꯍꯥꯏꯔꯛꯂꯤꯕ ꯋꯥꯐꯝꯗꯨꯗꯤ ꯌꯨꯕꯔꯥꯖ ꯌꯥꯅꯤꯡꯗꯦ꯫ ꯑꯗꯨꯕꯨ ꯍꯟꯗꯛꯇꯤ ꯁꯥꯎꯒꯠꯅ ꯍꯥꯏꯔꯛꯇꯦ, ꯇꯞꯊꯗꯨꯅ ꯈꯨꯝꯂꯛꯏ, "ꯑꯩꯅ ꯃꯥꯕꯨ ꯀꯥꯎꯔꯒ ꯑꯩꯒꯤ ꯑꯅꯧꯕ ꯁꯪꯁꯥꯔ ꯑꯃꯗ ꯑꯩꯅ ꯍꯤꯡꯗꯨꯅ ꯂꯩꯔꯒ ꯃꯥꯗꯤ ꯀꯔꯤ ꯑꯣꯏꯒꯅꯤ? ꯃꯥꯅ ꯀꯞꯂꯒ ꯂꯩꯕꯗꯨꯔ ꯅꯈꯣꯏꯅ ꯌꯦꯡꯅꯤꯡꯂꯤꯕꯁꯦ? ꯑꯩꯅ ꯃꯥꯕꯨ ꯃꯁꯛ ꯈꯪꯗꯅ ꯂꯩꯕ, ꯑꯗꯨꯒ ꯃꯥꯕꯨ ꯑꯩꯅ ꯃꯁꯛ ꯈꯪꯕꯤꯗꯕꯒꯤ ꯑꯋꯥꯕ ꯆꯩꯅꯥꯗꯨꯅ ꯃꯍꯥꯛꯅ ꯀꯞꯅ ꯀꯞꯅ ꯈꯥꯡꯕ, ꯃꯗꯨꯔ ꯅꯈꯣꯏꯅ ꯄꯥꯝꯂꯤꯕꯁꯦ? ꯃꯗꯨꯗꯤ ꯌꯨꯕꯔꯥꯖꯅ ꯍꯤꯡꯂꯤꯈꯩ ꯑꯣꯏꯊꯣꯛꯂꯔꯣꯏ꯫" "ꯑꯗꯨꯗꯤ ꯅꯪꯅ ꯄꯥꯝꯂꯤꯕꯁꯤ ꯀꯔꯤꯅꯣ?" "ꯄꯥꯕꯨꯡ, ꯅꯆꯥꯗ ꯄꯤꯅꯤꯡꯕ ꯆꯩꯔꯥꯛ ꯄꯤꯕꯤꯔꯣ꯫ ꯑꯁꯨꯛ ꯀꯨꯏꯕꯁꯦ ꯂꯩꯄꯥꯛꯁꯤꯗ ꯑꯔꯥꯟꯕ ꯑꯃꯠꯇ ꯇꯧꯕꯗ ꯆꯩꯔꯥꯛ ꯄꯤꯗꯨꯅ ꯂꯥꯛꯄꯅꯤ꯫ ꯂꯩꯄꯥꯛ ꯑꯁꯤꯒꯤ ꯅꯤꯡꯊꯧ ꯃꯆꯥ ꯑꯩꯁꯨ ꯑꯁꯣꯏꯕ, ꯈ꯭ꯋꯥꯏꯗꯒꯤ ꯑꯁꯣꯏꯕ ꯑꯃ ꯇꯧꯔꯨꯔꯦ꯫ ꯏꯁꯥꯅ ꯌꯥꯅ ꯂꯟꯅꯒꯔꯗ ꯆꯠꯀꯅꯤ꯫ ꯑꯗꯨꯕꯨ ꯃꯥꯕꯨ ꯀꯥꯎꯈ꯭ꯔꯣ ꯍꯥꯏꯕ ꯋꯥꯍꯩꯗꯨꯗꯤ ꯅꯆꯥꯅ ꯌꯥꯕ ꯉꯝꯂꯣꯏ꯫" "ꯀꯅꯥ ꯂꯩ? ꯍꯧꯖꯤꯛꯃꯛꯄꯨ ꯃꯄꯥ ꯑꯩꯒꯤ ꯋꯥ ꯏꯟꯗꯕ ꯃꯍꯥꯛꯇꯤ ꯆꯩꯅꯥ ꯐꯪꯍꯜꯂꯨ꯫ ꯃꯐꯝꯁꯤꯗꯒꯤ ꯍꯧꯖꯤꯛꯃꯛ ꯄꯨꯊꯣꯛꯈ꯭ꯔꯣ꯫ ꯂꯝ ꯍꯦꯟꯕ ꯃꯤ ꯅꯤꯡꯊꯧꯒꯤ ꯃꯥꯡꯗ ꯂꯦꯞꯍꯟꯒꯅꯨ꯫" ꯌꯥꯊꯪ ꯏꯟꯕ ꯉꯝꯒꯗꯕ ꯀꯅꯥꯁꯨ ꯂꯩꯇꯦ꯫ ꯄꯨꯝꯅꯃꯛ ꯇꯨꯃꯤꯟ ꯇꯨꯃꯤꯟ ꯂꯩꯅꯩ꯫ ꯅꯤꯡꯊꯧ ꯃꯥꯒꯤ ꯌꯥꯊꯪꯗꯨ ꯏꯟꯈ꯭ꯔꯦ꯫ ꯂꯩꯔꯤꯕ ꯑꯍꯟ ꯃꯌꯥꯝꯗꯨꯁꯨ꯫ ꯌꯨꯕꯔꯥꯖ ꯋꯥ ꯉꯥꯡꯈꯤꯗ꯭ꯔꯦ꯫ ꯃꯈꯨꯠ ꯄꯨꯟꯗꯨꯅ ꯂꯟꯅꯒꯔ ꯇꯝꯅ ꯂꯥꯛꯂꯦ, ꯅꯤꯡꯊꯤꯂꯣꯛ ꯂꯥꯟꯗꯨꯅ꯫ ꯊꯣꯡ ꯑꯗꯨ ꯂꯥꯟꯕꯗ ꯌꯨꯕꯔꯥꯖ ꯂꯩꯆꯤꯛꯂꯦꯟꯕꯨ ꯅꯤꯡꯁꯤꯡꯂꯛꯏ꯫ ꯃꯐꯝꯁꯤꯗꯒꯤꯅꯤ ꯂꯩꯆꯤꯛꯂꯦꯟꯕꯨ ꯅꯨꯡꯁꯤꯕ ꯐꯥꯎꯈꯤꯕ ꯁꯩꯍꯧꯐꯝꯅꯤ ꯂꯣꯛ ꯑꯁꯦ꯫ ꯃꯌꯥꯝꯕꯨꯡꯅ ꯀꯩꯁꯨ ꯇꯧꯕ ꯉꯝꯗꯕ ꯑꯃꯒꯨꯝ ꯇꯨꯃꯤꯟꯅ ꯁꯨꯝ ꯂꯩꯈ꯭ꯔꯕꯗ ꯃꯍꯦꯟꯁꯅꯥ ꯄꯦꯟꯗ꯭ꯔꯗꯨꯅ ꯍꯥꯏꯔꯛꯏ, "ꯌꯨꯕꯔꯥꯖ, ꯄꯥꯕꯨꯡꯗ ꯍꯥꯏꯖꯁꯤ, ꯏꯄꯨꯗ ꯋꯥꯍꯩ ꯑꯃꯠꯇꯗꯤ ꯍꯥꯏꯕꯤꯌꯨꯕ꯫ ꯂꯩꯄꯥꯛꯁꯤꯒꯤ ꯑꯃꯨꯛꯇꯪ ꯈꯟꯕꯤꯌꯨ꯫ ꯃꯍꯦꯟ, ꯃꯥꯕꯨ ꯀꯌꯥꯃꯨꯛ ꯑꯩꯅ ꯅꯨꯡꯁꯤꯕꯒꯦ ꯍꯥꯏꯕꯗꯣ ꯇꯥꯛꯂꯝꯒꯦ꯫ ꯉꯁꯤ ꯑꯩꯅ ꯐꯪꯒꯗꯧꯔꯤꯕ ꯆꯩꯔꯥꯛꯁꯦ ꯃꯥꯒꯤꯗꯃꯛꯇꯅꯤ꯫ ꯅꯨꯡꯁꯤꯔꯝꯗ꯭ꯔꯕ ꯑꯩꯅ ꯉꯁꯤꯒꯤ ꯆꯩꯔꯥꯛꯁꯦ ꯐꯪꯗꯅ ꯑꯩ ꯇꯨꯃꯤꯟꯅ ꯂꯩꯈꯤꯕꯁꯨ ꯉꯝꯃꯤ꯫ ꯑꯗꯨꯕꯨ ꯌꯨꯕꯔꯥꯖꯇꯤ ꯂꯩꯆꯤꯛꯂꯦꯟ ꯅꯨꯡꯁꯤꯌꯦ꯫ ꯌꯨꯕꯔꯥꯖ, ꯃꯍꯦꯟ, ꯅꯌꯥꯝꯕ ꯑꯩꯒꯤ ꯃꯍꯨꯠ ꯁꯤꯟꯕ ꯉꯝꯕ ꯑꯣꯏꯌꯨ꯫ ꯅꯤꯡꯊꯧ ꯂꯩꯃ ꯑꯃꯗꯤ ꯃꯤꯌꯥꯝꯕꯨ ꯉꯥꯛ ꯁꯦꯜꯂꯝꯃꯨ꯫" ꯁꯤ ꯍꯥꯏꯔꯒ ꯌꯨꯕꯔꯥꯖ ꯃꯍꯦꯟ ꯁꯅꯥ ꯂꯩꯍꯧꯔꯣ ꯍꯥꯏꯅ ꯅꯤꯡꯊꯤ ꯂꯣꯛꯊꯣꯡ ꯑꯗꯨꯗ ꯊꯝꯂꯝꯂꯦ꯫ ꯆꯠꯈ꯭ꯔꯦ ꯌꯨꯕꯔꯥꯖꯇꯤ ꯂꯟꯅꯒꯔ ꯇꯝꯅ꯫ ꯇꯨꯡ ꯏꯟꯅꯔꯨꯗꯦ ꯃꯍꯦꯟ ꯁꯅꯥ, ꯂꯦꯞꯇꯨꯅ ꯂꯩꯍꯧꯔꯤ ꯊꯣꯡ ꯑꯗꯨꯗ ꯃꯌꯥꯝꯕꯨꯡꯕꯨ ꯌꯦꯡꯗꯨꯅ ꯃꯤꯠꯂꯨ ꯄꯤꯔꯥꯡ ꯏꯍꯧꯅ꯫ ꯔꯤꯁꯤ, ꯚꯥꯏ, ꯍꯧꯒꯠꯂꯣ꯫ ꯇꯥꯕ꯭ꯔꯣ? ꯚꯥꯏ, ꯇꯥꯕ꯭ꯔꯣꯃꯤ? ꯃꯁꯥꯗꯨ ꯅꯣꯝꯗꯨꯅ ꯍꯧꯗꯣꯔꯛꯄꯗꯨꯗ ꯃꯃꯤꯠ ꯄꯥꯡꯊꯣꯔꯛꯂꯦ꯫ ꯎꯏꯔꯨꯝ ꯎꯏꯔꯨꯝ ꯈꯨꯝꯃꯛꯏ꯫ "ꯀꯩꯗꯧꯔꯒꯦ?" "ꯍꯤꯗꯥꯛ ꯁꯤꯜꯂꯁꯦ, ꯕꯣꯇꯜ ꯑꯃꯁꯨ ꯂꯣꯏꯔꯦ꯫" ꯃꯃꯤꯠ ꯄꯥꯡꯊꯣꯛꯇꯨꯅ ꯌꯦꯡꯂꯛꯄꯗ ꯃꯅꯥꯛꯇ ꯂꯩꯅꯥꯁꯨ ꯂꯦꯞꯂꯝꯃꯤ꯫ ꯔꯤꯁꯤ ꯍꯤꯞꯂꯝꯕꯗꯒꯤ ꯇꯞꯅ ꯍꯧꯒꯠꯂꯛꯇꯨꯅ ꯐꯝꯃꯤ꯫ ꯂꯩꯅꯥꯅ, "ꯑꯗꯨꯝ ꯍꯤꯞꯄꯁꯨ ꯌꯥꯅꯤꯌꯦ꯫" ꯍꯔꯤꯁꯅ, "ꯍꯤꯞꯀꯦꯔꯥ ꯇꯨꯝꯒꯦꯔꯥ ꯇꯧꯍꯧꯔꯣ, ꯑꯩ ꯃꯄꯥꯟꯗ ꯂꯩꯒꯦ꯫" ꯁꯤ ꯍꯥꯏꯔꯝꯂꯒ ꯍꯔꯤꯁ ꯊꯣꯛꯈ꯭ꯔꯦ꯫ ꯃꯃꯥꯟꯅꯕꯗꯨꯒꯤ ꯆꯥꯟꯁ ꯄꯤꯕꯤꯔꯤꯕꯅꯤ ꯍꯩꯄꯥ ꯁꯥꯗꯨꯅ꯫ ꯂꯩꯅꯥꯗꯤ ꯍꯤꯗꯥꯛꯇꯨ ꯁꯤꯟꯅꯕ ꯇꯧꯏ꯫ ꯍꯔꯤꯁ ꯍꯦꯛ ꯊꯣꯛꯈꯤꯕꯒ ꯔꯤꯁꯤꯅ, "ꯅꯥꯍꯜꯂꯕꯅꯤꯅ ꯐꯍꯟꯕꯁꯨ ꯅꯪꯒꯤ ꯅꯊꯧ꯫" ꯂꯩꯅꯥ ꯍꯥꯏꯐꯦꯠ ꯌꯦꯡꯂꯛꯏ꯫ "ꯐꯣꯟ ꯑꯝꯇ ꯄꯤꯔꯛꯑꯣ꯫" "ꯀꯩꯒꯤꯅꯣ? ꯌꯥꯎꯔꯛꯇꯦ꯫" "ꯑꯩꯅ ꯌꯦꯡꯒꯦ ꯍꯥꯏꯔꯛꯀꯅꯤ ꯀꯥꯏꯅ ꯍꯥꯟꯅ ꯈꯪꯕ꯭ꯔꯣ?" "ꯑꯩ ꯐꯣꯟ ꯌꯦꯡꯉ ꯀꯩꯗꯧꯒꯦ ꯍꯥꯏꯅꯣ?" "ꯕ꯭ꯂꯣꯛ ꯊꯝꯕ ꯃꯥꯟꯕ꯫" ꯂꯩꯅꯥ ꯈꯪꯄ꯭ꯔꯦꯛ ꯈꯪꯉꯤ꯫ ꯔꯤꯁꯤꯅ ꯊꯥꯏꯅ ꯍꯥꯏꯈꯤꯕ ꯕ꯭ꯂꯣꯛ ꯑꯃ ꯄꯤꯕꯗ ꯂꯚ ꯕꯥꯏꯠ ꯑꯃ ꯍꯥꯏꯈꯤꯕꯗꯣ ꯈꯪꯅꯤꯡ ꯅꯤꯡꯁꯤꯡꯉꯛꯏ꯫ ꯂꯩꯅꯥꯗꯨ ꯂꯠ ꯂꯠ ꯇꯧꯔ ꯈꯨꯝꯃꯤ꯫ "ꯊꯝꯗꯦꯍꯦ꯫" "ꯆꯨꯝꯃꯕꯣ? ꯆꯦꯛ ꯑꯝꯇꯪ ꯇꯧꯖꯒꯦꯗꯅ꯫" "ꯑꯅꯥꯕꯅ ꯋꯥ ꯌꯥꯝ ꯉꯥꯡꯉꯤ꯫" "ꯋꯥꯀꯠꯄꯅꯤ꯫ ꯉꯍꯥꯟ ꯏꯁꯧ ꯃꯆꯥ ꯑꯃ ꯂꯥꯡꯉꯝꯃꯒ ꯕ꯭ꯂꯣꯛ ꯄꯤꯔꯛꯄꯗꯨꯗ ꯅꯥꯔꯒ ꯏꯔꯥꯡ ꯇꯧꯕꯗꯤ ꯂꯦꯞꯇꯦ꯫" ꯈꯣꯟꯖꯦꯜꯗꯨ ꯇꯞꯂꯞ ꯁꯣꯜꯂꯒ ꯃꯌꯦꯛ ꯁꯦꯡꯐꯥꯠꯇꯅ ꯍꯥꯏꯈꯤꯕꯅꯤ꯫ ꯑꯗꯨꯕꯨ ꯇꯥꯍꯧꯔꯦ ꯅꯨꯄꯥꯗꯨꯗꯤ꯫ "ꯑꯩꯅ ꯍꯣꯠꯃꯦꯟ ꯑꯣꯏꯔꯒ ꯅꯪꯅ ꯑꯗꯨ ꯌꯥꯝ ꯁꯥꯎꯔꯤꯗꯨꯅ ꯀꯩꯒꯤ? ꯖꯦꯂꯁ ꯃꯥꯜꯂꯦ ꯅꯪꯒꯤꯗꯣ꯫" ꯂꯩꯅꯥ ꯅꯍꯥꯟ ꯃꯥꯅ ꯊꯥꯔꯨꯕ ꯃꯦꯁꯦꯖꯇꯨ ꯅꯤꯡꯁꯤꯡꯂꯒ ꯏꯀꯥꯏꯔꯛꯏ꯫ ꯖꯦꯂꯁꯁꯨ ꯑꯣꯏꯕ ꯌꯥꯕ ꯑꯣꯏꯁꯤꯜꯂꯨꯔꯦ, ꯃꯁꯥꯅ ꯈꯪꯗ꯭ꯔꯁꯨ꯫ ꯏꯀꯥꯏꯔꯗꯨꯅ ꯁꯥꯎꯔꯛꯏ꯫ "ꯏꯁ, ꯅꯪꯉꯣꯟꯗꯗꯤ ꯀꯩꯗꯧꯕꯩ ꯖꯦꯂꯁ ꯀꯥꯗꯣꯏꯕ ꯑꯩꯗꯤ? ꯔꯤꯁꯤ ꯈꯖꯤꯛ ꯅꯣꯛꯂꯒ, "ꯑꯗꯨꯗꯤ ꯀꯩꯗꯧꯕꯩ ꯃꯤꯅ ꯐꯣꯇꯣ ꯊꯥꯒꯠꯄꯗ ꯁꯥꯎꯕꯤꯔꯤꯅꯣ?" ꯈꯨꯝꯐꯝꯒ ꯈꯪꯗ꯭ꯔꯕꯅꯤ ꯅꯨꯄꯤꯗꯣ꯫ ꯑꯗꯨ ꯑꯣꯏꯔꯁꯨ ꯃꯥꯅ ꯉꯝꯅꯕ ꯈꯨꯝꯃꯛꯏ ꯍꯦꯛꯇ꯫ "ꯑꯗꯨꯒꯤ ꯅꯪꯒꯤ ꯐꯣꯇꯣꯗꯨꯅ ꯍꯥꯏꯕꯤꯕꯅꯤ꯫ ꯑꯗꯨꯃꯥꯏ ꯀꯅꯥꯅ ꯐꯣꯇꯣ ꯀꯥꯞꯅꯒꯦ?" ꯔꯤꯁꯤ ꯂꯩꯅꯥꯗ ꯃꯃꯤꯠ ꯆꯨꯛꯂꯞ ꯌꯦꯡꯂꯛꯏ꯫ "ꯀꯩꯑꯕ ꯍꯧꯖꯤꯛꯀꯤꯗꯣ? ꯅꯪ ꯍꯥꯏꯕ?" ꯂꯩꯅꯥ ꯕꯣꯇꯜꯗꯨ ꯁꯤꯟꯕ ꯂꯣꯏꯔꯦ꯫ ꯍꯪꯂꯤꯗꯨ ꯈꯨꯝꯗ꯭ꯔꯒ ꯇꯞꯅ ꯍꯥꯏꯔꯛꯏ, "ꯌꯥꯔꯦ, ꯑꯩ ꯊꯣꯛꯑꯒꯦ, ꯅꯥꯕ ꯐꯔꯣ꯫" ꯁꯤ ꯍꯥꯏꯔꯝꯂꯒ ꯂꯩꯅꯥ ꯔꯤꯁꯤꯗ ꯇꯨꯃꯤꯟ ꯍꯨꯔꯥꯟ ꯃꯤꯠꯌꯦꯡ ꯑꯃ ꯌꯦꯡꯂꯨꯏ꯫ ꯍꯥꯟꯅꯅ ꯌꯦꯡꯗꯨꯅ ꯂꯩꯔꯝꯂꯕ ꯅꯨꯄꯥ ꯃꯥꯒꯤ ꯃꯤꯠ ꯑꯅꯤꯗꯨꯗ ꯃꯤꯠꯌꯦꯡꯗꯨ ꯇꯥꯔꯨꯔꯦ꯫ ꯃꯃꯤꯠꯇꯣ ꯐꯠ ꯀꯨꯞꯂꯒ ꯃꯤꯠꯌꯦꯡꯐꯝꯁꯨ ꯁꯠ ꯍꯣꯡꯈ꯭ꯔꯦ꯫ ꯌꯦꯡꯗꯕ ꯁꯥꯗꯨꯅ, "ꯐꯔꯣꯏ꯫" "ꯅꯥꯕꯁꯦ ꯅꯨꯡꯉꯥꯏꯕ꯭ꯔꯣ?" "ꯅꯨꯡꯉꯥꯏ꯫" "ꯑꯅꯥꯕ ꯍꯪꯕ ꯅꯨꯄꯤ ꯃꯌꯥꯝ ꯂꯥꯛꯄꯅꯤꯅ ꯅꯨꯡꯉꯥꯏꯔꯝꯅꯤ꯫" ꯁꯤ ꯍꯥꯏꯔꯝꯂꯒ ꯐꯦꯠ ꯍꯥꯏꯗꯣꯛꯂꯒ ꯆꯠꯈ꯭ꯔꯦ ꯑꯗꯨꯃꯛ꯫ ꯍꯥꯏꯔꯝꯂꯤꯗꯨ ꯋꯥꯗꯨ ꯇꯥꯔꯒ ꯔꯤꯁꯤ ꯂꯩꯅꯥꯗ ꯌꯦꯡꯗꯨꯅ ꯅꯣꯛꯐꯦꯠ ꯇꯧꯍꯧꯏ꯫ ꯈꯥꯝꯂꯨꯗ꯭ꯔꯦ, ꯆꯠꯍꯟꯈ꯭ꯔꯦ꯫ ꯁꯥꯎꯔꯒꯅ ꯍꯦꯟꯅ ꯅꯨꯡꯁꯤꯕ ꯑꯣꯏꯅꯔꯤꯕꯅꯤ ꯃꯇꯧꯗꯣ꯫ ꯈꯝꯕꯟꯕꯗꯨꯅ ꯁꯥꯎꯕꯅꯤ ꯈꯪꯉꯤ, ꯄꯥꯝꯖꯕ ꯈꯨꯗꯤꯡ ꯍꯥꯏꯍꯟꯒꯦ, ꯅꯨꯡꯁꯤꯕ ꯄꯨꯝꯕꯁꯨ ꯄꯤꯊꯣꯛꯀꯦ꯫ ꯄꯥꯝꯂꯨꯗꯦ ꯀꯅꯥꯕꯨꯁꯨ, ꯅꯪ ꯈꯛꯇ ꯅꯨꯡꯁꯤꯔꯨꯕꯅꯤ꯫ ꯌꯦꯡꯂꯣꯏ ꯂꯝꯂꯥꯟꯕꯤ ꯀꯅꯥꯁꯨ, ꯅꯪ ꯈꯛꯇ ꯌꯦꯡꯅꯤꯡꯂꯨꯕꯅꯤ꯫ ꯊꯃꯣꯏ ꯌꯧꯅ ꯅꯨꯡꯁꯤꯍꯜꯂꯤ, ꯍꯦꯟꯅ ꯍꯦꯟꯅ ꯅꯨꯡꯁꯤꯖꯒꯦ꯫ ꯍꯌꯦꯡ ꯍꯥꯏꯕ ꯅꯨꯃꯤꯠꯁꯤꯗꯅ ꯑꯃꯨꯛꯀ ꯍꯦꯟꯅ ꯅꯨꯡꯁꯤꯖꯒꯦ꯫ ꯍꯞꯇꯥ ꯑꯃꯃꯨꯛ ꯍꯧꯖꯤꯟꯈ꯭ꯔꯦ, ꯅꯥꯕꯁꯨ ꯐꯈ꯭ꯔꯦ ꯔꯤꯁꯤ꯫ ꯅꯨꯃꯤꯠꯇꯨ ꯔꯤꯁꯤꯒꯤ ꯑꯅꯧꯕ ꯃꯨꯚꯤ ꯑꯃꯒꯤ ꯁꯨꯇꯤꯡ ꯍꯧꯕ ꯅꯨꯃꯤꯠꯅꯤ꯫ ꯁꯣꯏꯗ ꯉꯥꯝꯗꯅꯕ ꯏꯁꯣꯔꯕꯨ ꯆꯦꯠꯅ ꯊꯧꯅꯤꯖꯗꯨꯅ ꯑꯣꯖꯥ ꯒꯨꯔꯨꯁꯤꯡꯕꯨꯁꯨ ꯈꯨꯔꯨꯝꯗꯨꯅ ꯅꯝꯕ ꯍꯧꯈ꯭ꯔꯦ꯫ ꯁꯤꯟ ꯑꯃ ꯑꯅꯤ ꯅꯝꯕ ꯂꯣꯏꯔꯒ ꯃꯌꯥꯝꯗꯣ ꯉꯥꯏꯍꯥꯛ ꯄꯣꯊꯥꯅꯔꯤꯉꯩ, ꯔꯤꯌꯥꯗꯨ ꯁ꯭ꯄꯣꯠ ꯃꯐꯝꯗꯨꯗ ꯔꯤꯁꯤꯕꯨ ꯀꯣꯏꯊꯤ ꯊꯤꯔꯛꯏ꯫ ꯂꯥꯞꯇꯛꯅ ꯃꯊꯟꯗ ꯐꯣꯟ ꯅꯝꯂꯒ ꯌꯦꯡꯂ ꯂꯩꯕꯗꯨ ꯎꯔꯗꯨꯅ ꯃꯅꯥꯛꯇ ꯆꯪꯁꯤꯜꯂꯛꯏ꯫ "ꯗꯥ ꯔꯤꯁꯤ!" ꯔꯤꯁꯤ ꯃꯃꯥꯏ ꯂꯩꯊꯣꯛꯇꯨꯅ ꯌꯦꯡꯂꯛꯏ꯫ ꯂꯤꯌꯥ ꯅꯣꯛꯃꯤ ꯅꯣꯛꯃꯤ ꯔꯤꯁꯤꯒꯤ ꯅꯥꯀꯟꯗ ꯁꯠ ꯐꯝꯖꯤꯜꯂꯛꯏ꯫ "ꯀꯩꯗꯧꯔꯤꯅꯣ ꯁꯤꯗ ꯅꯊꯟꯇ?" ꯏꯆꯝ ꯆꯝꯅ ꯀꯩꯁꯨ ꯈꯟꯗ ꯐꯝꯂꯛꯑꯝꯕꯗꯤ ꯌꯥꯏ꯫ ꯑꯗꯨꯕꯨ ꯏꯈꯠ ꯈꯠꯄ ꯃꯇꯧꯗꯨ ꯔꯤꯁꯤꯗꯤ ꯍꯩꯅꯖꯗꯦ꯫ ꯈꯖꯤꯛꯇꯪ ꯍꯟꯗꯣꯛꯂꯒ ꯈꯨꯝꯃꯛꯏ꯫ ꯁ꯭ꯋꯥꯏꯗꯅ ꯑꯏꯪꯕ ꯅꯨꯡꯁꯤꯠ ꯈꯔ ꯁꯤꯠꯂꯦꯅ ꯐꯝꯃꯤꯕ꯫ ꯗꯥ ꯔꯤꯁꯤ, ꯑꯩꯗꯤ ꯑꯍꯥꯟꯕ ꯑꯣꯏꯕꯒꯤ ꯌꯥꯝ ꯍꯩꯇꯦ꯫ ꯑꯦꯛꯀ ꯇꯧꯕꯁꯦ ꯑꯩꯒ ꯅꯨꯡꯉꯥꯏꯇꯕ꯭ꯔꯥ?" ꯔꯤꯁꯤ ꯅꯣꯛꯐꯦꯠ ꯇꯧꯏ꯫ "ꯅꯨꯡꯉꯥꯏꯗ꯫ ꯅꯪꯕꯨ ꯀꯅꯥꯅ ꯍꯩꯇꯦ ꯍꯥꯏꯒꯦꯅꯦ? ꯍꯩꯗ꯫ ꯑꯍꯥꯟꯕ ꯑꯣꯏꯕꯒꯤ ꯅꯪꯅ ꯄꯥꯈꯟ ꯈꯟꯖꯤꯟꯕꯩꯅꯤ꯫ ꯑꯗꯣ ꯗꯥ ꯔꯤꯁꯤ, ꯅꯥꯕꯗꯤ ꯈꯔ ꯐꯔꯕꯣ?" "ꯐꯔꯦ꯫ ꯅꯍꯥꯟꯒꯤꯗꯣ ꯑꯩ ꯂꯥꯛꯄꯗꯣ ꯍꯩꯅꯗꯕ꯭ꯔꯥ?" ꯋꯥꯍꯪꯗꯨ ꯌꯥꯝꯅ ꯔꯤꯁꯤꯗ ꯅꯨꯡꯉꯥꯏꯇꯕ ꯑꯃ ꯑꯣꯏꯔꯦ꯫ ꯊꯤꯅ ꯆꯩꯔꯨꯕꯁꯨ ꯌꯥꯗ, ꯍꯩꯅꯗ꯭ꯔꯕꯁꯨ ꯈꯨꯝꯃꯤ꯫ "ꯀꯩꯒꯤ ꯍꯩꯅꯔꯣꯏꯗꯣꯏꯅꯣ? ꯍꯛꯆꯥꯡ ꯉꯝꯗꯕꯒꯤ ꯋꯥ ꯉꯥꯡꯗꯕꯅꯤ꯫ ꯅꯪꯁꯨ ꯑꯩꯒꯤ ꯃꯑꯣꯡꯗꯣ ꯀꯩꯅꯣꯝ ꯈꯜꯂꯝꯃꯅꯤ꯫" "ꯑꯩꯗꯤ ꯀꯩꯁꯨ ꯈꯟꯗꯦꯗ꯫ ꯑꯗꯣ ꯗꯥꯁꯦ ꯑꯁꯦꯡꯕꯗꯅ ꯍꯦꯜꯂꯤꯀꯣ ꯂꯦꯝꯕ, ꯑꯗꯨꯒ ꯐꯖꯕꯁꯨ꯫" ꯁꯤ ꯍꯥꯏꯔꯒ ꯂꯤꯌꯥ ꯅꯣꯛꯏ ꯐꯥꯒꯤ ꯑꯣꯏꯅ꯫ ꯈꯪꯉꯤ ꯔꯤꯁꯤꯁꯨ, ꯃꯥꯁꯨ ꯅꯣꯛꯃꯤ ꯅꯣꯛꯃꯤ ꯈꯨꯝꯃꯤ꯫ "Thank you ꯍꯥꯏ ꯇꯥꯕꯅꯤꯅꯦ, ꯊꯥꯒꯠꯂꯝꯅꯤꯅ꯫ ꯑꯗꯣ ꯆꯠꯂꯁꯦ ꯑꯁꯣꯝꯗ꯫" "ꯆꯠꯂꯝꯃꯣ, ꯑꯩ ꯂꯥꯛꯑꯒꯦ꯫" ꯋꯥꯗꯨ ꯇꯥꯕꯗ ꯃꯄꯥ ꯆꯥꯅ ꯂꯤꯌꯥꯒꯤ ꯈꯨꯖꯤꯡꯗ ꯂꯤꯟꯒꯤ ꯃꯁꯛ ꯃꯥꯟꯕ ꯑꯃ ꯍꯛꯂꯤꯕꯗꯣ ꯔꯤꯁꯤꯅ ꯍꯥꯏꯐꯦꯠ ꯎꯍꯧꯔꯦ꯫ ꯇꯦꯇꯨ ꯑꯣꯏꯔꯝꯂꯕꯁꯨ ꯃꯁꯛꯇꯨ ꯎꯕꯗ ꯔꯤꯁꯤ ꯃꯀꯣꯛꯇ ꯀꯩꯒꯨꯝꯕ ꯈꯔ ꯅꯤꯡꯁꯤꯡꯕꯗꯤ ꯉꯝꯗꯕ, ꯅꯤꯡꯁꯤꯡꯕꯒꯨꯝꯁꯨ ꯇꯧꯕ, ꯃꯊꯣꯡ ꯃꯔꯝ ꯈꯪꯗꯕ ꯈꯔ ꯃꯥꯒꯤ ꯃꯀꯣꯛꯇ ꯈꯜꯂꯒ ꯂꯩꯔꯦ꯫ "ꯗꯥ ꯔꯤꯁꯤ, ꯀꯩꯗꯧꯔꯒꯦ?" "ꯀꯩꯁꯨ ꯇꯧꯗꯦ꯫ ꯑꯩ ꯆꯠꯂꯝꯃꯒꯦꯀꯣ ꯑꯗꯨꯗꯤ꯫" ꯇꯥꯟꯖꯥꯗꯨꯗ ꯍꯔꯤꯁ ꯀꯣꯐꯤ ꯀꯞ ꯑꯅꯤ ꯄꯥꯏꯔꯒ ꯔꯤꯁꯤ ꯃꯅꯥꯛ ꯆꯪꯂꯛꯏ꯫ "ꯁꯦ, ꯁꯦ, ꯀꯣꯐꯤꯗ ꯉꯥꯎꯖꯕ, ꯊꯛꯆꯤꯜꯂꯣꯁꯦ꯫ ꯀꯩ ꯋꯥꯔꯤꯅꯣ ꯅꯨꯄꯤꯁꯤꯅ ꯁꯥꯔꯝꯃꯤꯁꯤꯅ?" ꯔꯤꯁꯤ ꯀꯣꯐꯤ ꯀꯞꯇꯨ ꯂꯧꯏ꯫ "ꯈꯪꯗꯦ, ꯄꯪꯁꯥꯗ ꯁꯥꯏ, ꯑꯩꯁꯨ ꯄꯪꯈꯨꯝꯗ ꯈꯨꯝꯃꯤ꯫" ꯁꯤ ꯍꯥꯏꯔꯒ ꯅꯣꯛꯐꯦꯠ ꯇꯧꯏ꯫ ꯍꯔꯤꯁꯅ, "ꯄꯥꯎ ꯑꯃ ꯇꯝꯕꯤꯌꯨꯔꯣ?" "ꯇꯝꯗ꯭ꯔꯁꯨ ꯍꯥꯏꯔꯣ꯫" "ꯑꯜꯕꯤꯅꯥꯗꯣ ꯌꯥꯔꯦ꯫ ꯅꯣꯏꯗꯤ ꯀꯃꯥꯏ ꯇꯧꯔꯤꯒꯦ? ꯄꯥꯎꯒ ꯏꯐꯥꯎ ꯐꯥꯎꯅꯗꯕ ꯃꯥꯜꯂꯤꯗ꯫ ꯅꯪ ꯐꯔꯛꯄꯗꯩ ꯍꯣꯁꯄꯤꯇꯥꯜꯗꯁꯨ ꯆꯠꯇꯦ꯫ ꯀꯩꯗꯧꯔꯒꯦ? ꯕꯤꯠ ꯍꯜꯂꯕꯣ?" ꯔꯤꯁꯤ ꯀꯣꯐꯤꯗꯨ ꯁꯤꯞ ꯑꯃ ꯆꯤꯡꯂꯒ ꯈꯨꯝꯃꯤ꯫ "ꯐꯩ꯫" "ꯑꯦ, ꯂꯩꯅꯥ ꯀꯃꯥꯏ ꯇꯧꯔꯤꯒꯦ ꯍꯥꯏꯕꯅꯤꯅꯦ?" "ꯑꯗꯨꯝ ꯂꯩꯖꯔꯝꯅꯤ, ꯀꯩꯁꯨ ꯇꯧꯗꯦ꯫ ꯏꯟꯇꯔꯦꯁ ꯂꯥꯛꯇ꯭ꯔꯕꯣ? ꯋꯥꯔꯤ ꯑꯃ ꯁꯤꯜꯂꯁꯦ꯫" "ꯔꯤꯁꯤ, ꯍꯔꯤꯁ, ꯂꯣꯏꯔꯦ, ꯍꯧꯔꯁꯤ ꯂꯥꯛꯑꯣ꯫" ꯀꯧꯔꯛꯂꯤꯕ ꯃꯥꯏꯀꯩꯗꯨꯗ ꯌꯦꯡꯂꯛꯏ ꯑꯅꯤꯃꯛ꯫ "ꯂꯥꯛꯑꯒꯦ꯫" ꯍꯔꯤꯁꯅ, "ꯂꯥꯛꯑꯣ, ꯆꯥꯛꯁꯨ ꯀꯟꯅ ꯂꯥꯝꯈꯠꯂꯛꯑꯦ꯫ ꯑꯗꯣ ꯍꯤꯔꯣꯏꯟꯁꯦ ꯑꯅꯧꯕ ꯑꯣꯏꯔꯁꯨ ꯃꯁꯛ ꯐꯖꯗ꯭ꯔꯣ? ꯐꯣꯇꯣꯖꯦꯅꯤꯛꯁꯨ ꯑꯣꯏ, ꯑꯦꯛꯇꯤꯡꯁꯨ ꯍꯩ꯫" ꯔꯤꯁꯤ ꯆꯠꯅ ꯆꯠꯅ ꯍꯥꯏꯔꯛꯏ, "ꯅꯔꯁꯇꯒꯤ ꯍꯦꯟꯕ ꯂꯩꯇꯦ꯫ ꯅꯔꯁ ꯑꯦꯗꯤꯛꯇꯦꯗ ꯔꯤꯁꯤ ꯋꯥꯡ꯫" ꯍꯔꯤꯁ ꯆꯠꯂꯝꯕꯗꯩ ꯂꯦꯞꯄꯒ ꯂꯩꯊꯣꯛꯈ꯭ꯔꯦ꯫ ꯃꯃꯥꯏ ꯂꯩꯊꯣꯛꯂꯒ ꯌꯦꯡꯂꯝꯂꯒ ꯔꯤꯁꯤꯗꯤ ꯑꯃꯨꯛ ꯆꯠꯈ꯭ꯔꯦ꯫ ꯁꯣꯝꯗ ꯁꯦꯠ ꯑꯞ ꯂꯣꯏꯅ ꯂꯣꯏꯔꯝꯂꯦ꯫ ꯂꯤꯌꯥꯗꯤ ꯔꯤꯁꯤꯒ ꯑꯦꯛ ꯇꯧꯃꯤꯟꯅꯒꯅꯤ ꯈꯟꯕꯗ ꯃꯊꯟꯇ ꯍꯔꯥꯎꯖꯔꯤꯕꯅꯤ꯫ ꯍꯥꯟꯅꯗꯒꯤꯁꯨ ꯍꯣꯞ ꯈꯔ ꯆꯥꯖꯕꯒ ꯗꯥꯏꯔꯦꯛꯇꯔꯗꯨꯅ ꯍꯥꯏꯔꯛꯏ, "ꯔꯣꯃꯥꯟꯇꯤꯛ ꯁꯤꯟꯅꯤ, ꯈꯤꯇꯪ ꯅꯦꯆꯔꯦꯜ ꯑꯣꯏꯍꯟꯁꯤꯀꯣ꯫" ꯔꯤꯁꯤ ꯃꯈꯨꯠ ꯈꯨꯕꯤꯗꯨꯅ ꯃꯃꯥꯏ ꯍꯥꯏꯐꯦꯠ ꯅꯣꯝꯊꯔꯒ ꯃꯅꯥꯇꯣꯟꯗꯨꯗ ꯀꯛ ꯀꯛ ꯍꯣꯠꯂꯤ꯫ ꯉꯁꯥꯏꯗꯤ ꯂꯤꯌꯥꯁꯨ ꯔꯤꯁꯤꯗ ꯍꯨꯔꯥꯟ ꯍꯨꯔꯥꯟ ꯌꯦꯡꯂꯤꯕꯅꯤ꯫ ꯐꯤꯜꯝ ꯇꯔꯨꯛ ꯍꯦꯟꯅ ꯀꯨꯝꯂꯛꯄꯁꯤꯗ ꯂꯤꯌꯥꯅ ꯑꯣꯚꯔ ꯏꯆꯠ ꯆꯠꯂꯤ꯫ ꯔꯤꯁꯤꯅ ꯏꯍꯩ ꯍꯩꯅꯗꯕ꯫ ꯇꯧꯔꯤꯕ ꯑꯦꯛꯇꯤꯡꯗꯨ ꯍꯦꯟꯖꯤꯟꯕ ꯃꯌꯥꯝꯗꯨ ꯎꯔꯒ ꯍꯔꯤꯁ ꯔꯤꯁꯤꯒꯤ ꯃꯅꯥꯛ ꯆꯪꯁꯤꯜꯂꯒ ꯆꯤꯔꯣꯜ ꯇꯧꯏ ꯅꯥꯀꯣꯡꯗ꯫ "ꯅꯔꯁ ꯀꯥꯎꯈꯤꯅꯤꯀꯣ, ꯍꯤꯔꯣꯏꯟ ꯑꯅꯧꯕꯁꯦ ꯑꯦꯛꯇꯤꯡ ꯑꯃ ꯇꯧꯏ꯫ ꯑꯦꯛꯇꯤꯡꯒꯤ ꯆꯥꯟꯁ ꯂꯧꯔꯛꯇꯅ ꯆꯦꯛꯁꯤꯜꯂꯨꯀꯣ꯫ ꯁꯦꯛꯁꯤ ꯐꯤꯒꯔꯗꯣ ꯁꯣ ꯇꯧꯔꯛꯀꯅꯨ꯫ ꯁꯔꯠꯀꯤ ꯕꯇꯟꯗꯣ ꯑꯝꯇ ꯄꯥꯟꯁꯤꯜꯂꯨ꯫" ꯔꯤꯁꯤ ꯍꯥꯏꯔꯤꯕꯗꯨ ꯇꯥꯔꯒ ꯆꯤꯟꯐꯥ ꯆꯤꯡꯂꯞ ꯃꯥꯒꯤ ꯍꯩꯅꯕꯤ ꯃꯤꯅꯣꯛꯇꯨ ꯅꯣꯛꯏ꯫ ꯗꯥꯏꯔꯦꯛꯇꯔꯅ, "ꯍꯧꯔꯁꯦ, ꯂꯤꯌꯥ, ꯔꯤꯁꯤ, ꯂꯥꯛꯑꯣ꯫" ꯗꯥꯏꯔꯦꯛꯇꯔꯗꯨꯅ ꯄꯥꯝꯕ ꯑꯣꯏꯍꯟꯅꯤꯡꯕ ꯃꯑꯣꯡꯗꯨ ꯇꯥꯅꯕ ꯇꯥꯛꯂꯤ꯫ ꯔꯤꯁꯤꯗꯤ ꯑꯦꯛꯁꯄꯤꯔꯤꯌꯦꯟꯁ ꯂꯩꯔꯕꯅꯤꯅ ꯑꯦꯛ ꯇꯧꯕ ꯃꯇꯝꯗ ꯅꯦꯆꯔꯦꯜ ꯑꯗꯨꯝ ꯇꯥꯏ꯫ ꯀꯥ ꯍꯦꯟꯅ ꯇꯥꯛꯂꯨꯗ꯭ꯔꯕꯁꯨ ꯃꯥꯒꯤ ꯑꯣꯏꯕ ꯑꯦꯛꯇꯨ ꯑꯗꯨꯝ ꯇꯧꯏ꯫ "ꯈꯤꯇꯪ ꯀ꯭ꯂꯣꯁ ꯑꯣꯏꯁꯤꯟꯁꯦ꯫ ꯂꯤꯌꯥ, ꯈꯤꯇꯪ ꯅꯛꯁꯤꯜꯂꯨ, ꯍꯧꯔꯣ꯫" ꯍꯔꯤꯁꯅ, "ꯍꯤꯠ ꯆꯠꯂꯦ ꯑꯁꯤꯗꯤ, ꯀꯩꯅꯤꯒꯦ, ꯑꯅꯤꯃꯛ ꯑꯦꯛꯇꯤꯡꯁꯦ ꯃꯩꯅꯦꯃꯦ꯫" "ꯀꯠ, ꯀꯠ, ꯀꯠ! ꯌꯥꯔꯦ, ꯐꯖꯔꯦ꯫" ꯍꯔꯤꯁ ꯈꯨꯕꯥꯛꯀ ꯈꯨꯖꯤꯜꯂꯛꯏ꯫ "ꯋꯥ, ꯋꯥ, ꯋꯥ, ꯅꯩꯔꯦ ꯀꯩꯅꯣ, ꯂꯤꯌꯥ ꯅꯪ ꯐꯥꯎꯔꯅꯤꯕꯣ꯫" ꯂꯤꯌꯥ ꯏꯀꯥꯏꯗꯨꯅ ꯈꯨꯝꯂꯛꯇꯦ, ꯅꯣꯛꯄꯗꯃꯛ ꯅꯣꯛꯏ꯫ ꯍꯔꯤꯁ ꯍꯧꯖꯤꯛꯀꯤ ꯁꯤꯟ ꯃꯇꯦꯛꯇꯨ ꯚꯤꯗꯤꯑꯣ ꯂꯧꯍꯧꯏ꯫ ꯈꯨꯗꯛꯇꯨꯗ ꯁ꯭ꯇꯦꯇꯁ ꯍꯦꯛꯇ ꯊꯝꯂꯛꯏ, ꯀꯦꯞꯁꯟꯗꯅ, "ꯑꯅꯧꯕ ꯐꯤꯜꯝꯒꯤ ꯑꯅꯧꯕ ꯏꯁꯩꯒꯤ ꯁꯤꯟ ꯑꯃꯗ ꯑꯅꯧꯕ ꯍꯤꯔꯣꯏꯟꯒꯤ ꯑꯅꯧꯕ ꯑꯦꯛꯇꯤꯡ꯫ ꯍꯤꯔꯣꯅ ꯃꯔꯣꯜ ꯑꯃ ꯍꯣꯠ ꯑꯣꯏꯕꯅꯦ꯫ ꯅꯨꯄꯥ ꯑꯩꯐꯥꯎ ꯀꯦꯜꯂꯦꯍꯦ꯫" ꯁꯣꯝꯗꯅ ꯀꯝꯗꯧꯔꯤ? ꯑꯜꯕꯤꯅꯥꯅ ꯂꯩꯅꯥꯗꯁꯨ ꯎꯠꯂꯦ ꯚꯤꯗꯤꯑꯣ ꯃꯇꯦꯛꯇꯣ꯫ ꯑꯜꯕꯤꯅꯥꯅ, "ꯀꯩꯁꯨꯕꯨꯗꯤ ꯀꯥꯏꯗꯦ ꯑꯦꯛꯇꯤꯡꯁꯦ, ꯑꯗꯣ ꯆꯥꯛꯄ ꯃꯤꯗꯤ ꯌꯥꯎꯔꯦ ꯈꯪꯉꯦ꯫" ꯂꯩꯅꯥ ꯔꯤꯁꯤꯅ ꯍꯞꯇꯥ ꯑꯃ ꯍꯦꯟꯅ ꯏꯒꯅꯣꯔ ꯇꯧꯔꯕꯅꯤ꯫ ꯅꯥꯕ ꯐꯈꯤꯕꯗꯩ ꯋꯥꯁꯨ ꯑꯃꯠꯇ ꯍꯥꯏꯔꯛꯇ꯭ꯔꯤ꯫ ꯈꯔꯗꯤ ꯁꯥꯎꯅꯤꯡꯉꯤ, ꯅꯨꯡꯁꯤꯕ ꯐꯥꯎꯔꯛꯂꯕ ꯀꯥꯟꯗ ꯁ꯭ꯋꯥꯏ ꯃꯥꯡꯈ꯭ꯔꯕꯅꯤꯅ꯫ ꯑꯗꯨꯕꯨ ꯑꯃꯨꯛꯁꯨ ꯀꯩꯁꯨ ꯈꯜꯂꯨꯗꯦ, ꯃꯔꯝꯗꯤ ꯃꯤꯗꯤ ꯑꯐꯥꯎꯕꯅꯤ, ꯆꯒꯠꯅꯩ ꯈꯪꯂꯕꯅꯤ, ꯃꯌꯥꯝꯒꯤ ꯀ꯭ꯔꯁꯅꯤ ꯍꯥꯏꯕꯁꯨ ꯈꯪꯉꯤ꯫ ꯗꯤꯜ ꯂꯦꯟꯕꯗ ꯃꯥꯅ ꯍꯦꯟꯖꯤꯟꯅ ꯈꯜꯂꯨꯕ꯭ꯔꯥ ꯍꯥꯏꯅ ꯃꯊꯟꯗ ꯏꯀꯥꯏꯕ ꯐꯥꯎꯗꯕꯁꯨ ꯅꯠꯇꯦ꯫ ꯒ꯭ꯔꯦꯁꯤꯅ, "ꯍꯤꯔꯣꯏꯟꯁꯦ ꯅꯍꯥꯟ ꯅꯥꯔꯤꯀꯥꯟ ꯂꯥꯛꯑꯝꯕꯗꯨ ꯅꯠꯇ꯭ꯔꯣ? ꯃꯁꯛ ꯑꯗꯨꯝ ꯐꯖꯗ꯭ꯔꯣ?" ꯑꯜꯕꯤꯅꯥꯅ, "ꯑꯗꯨꯅꯦ, ꯐꯖꯩ ꯍꯥꯏꯕ꯫ ꯅꯦꯆꯔꯦꯜ ꯈꯨꯑꯣꯏꯁꯦ ꯑꯦꯛ ꯇꯧꯕꯗ꯫ ꯁꯤ ꯅꯨꯄꯤꯁꯦ ꯔꯤꯁꯤꯒ ꯀꯨꯝꯃꯤꯟꯅꯩ ꯀꯥꯏꯅ ꯍꯔꯥꯎꯔꯝꯗꯧ ꯃꯥꯟꯗ꯭ꯔꯣ?" ꯒ꯭ꯔꯦꯁꯤꯅ, "ꯑꯩꯈꯣꯏꯗꯤ ꯂꯥꯏꯔꯤꯛꯀꯤ ꯃꯤꯅꯤꯅ ꯁꯨꯝꯕꯁꯦ ꯀꯌꯥ ꯍꯩꯅꯗꯦ꯫" "ꯊꯥꯏꯅ ꯑꯦꯛꯖꯥꯝ ꯅꯨꯃꯤꯠ ꯀꯥꯎꯕꯗꯣ, ꯂꯥꯏꯔꯤꯛꯀꯤ ꯃꯤꯅꯤꯅ꯫" ꯒ꯭ꯔꯦꯁꯤꯅ ꯑꯃꯨꯛ, "ꯀꯥꯎꯔꯤꯗꯨꯅ ꯁꯥꯈꯤꯅꯦ, ꯂꯥꯏꯔꯤꯛ ꯀꯌꯥꯝ ꯄꯥꯒꯦꯗꯣ ꯈꯜꯂꯣ꯫ ꯂꯥꯏꯔꯤꯛꯅ ꯑꯩꯕꯨ ꯄꯨꯡꯉꯥꯎ ꯉꯥꯎꯍꯜꯂꯤ꯫ ꯂꯥꯏꯔꯤꯛꯀꯤ ꯃꯊꯪꯗ ꯂꯨꯀꯥꯁ꯫ ꯂꯨꯀꯥꯁꯀ ꯀꯣꯔꯧꯒ ꯂꯣꯇ꯭ꯔꯤ ꯇꯧꯁꯦ꯫" ꯒꯤꯇꯥꯔ ꯄꯥꯏꯔꯒ ꯏꯁꯩ ꯁꯛꯄ ꯑꯩꯒꯤ ꯊꯨꯝꯌꯥꯛꯄꯤ ꯂꯨꯀꯥꯁ ꯂꯩꯔꯤꯉꯩ ꯒ꯭ꯔꯦꯁꯤ ꯀꯤꯝꯅ ꯀꯅꯥꯕꯨꯁꯨ ꯄꯥꯝꯂꯨꯗꯦ꯫ ꯂꯩꯅꯥꯅ, "ꯍꯣꯔꯦꯟ ꯅꯨꯃꯤꯗꯥꯡꯒꯤ ꯗꯤꯅꯔꯁꯦ ꯃꯄꯥꯟ ꯆꯥꯎꯁꯤꯔꯥ?" ꯁꯥꯟꯅꯔꯝꯕ ꯋꯥꯔꯤꯗꯨ ꯆꯞ ꯆꯞ ꯂꯦꯞꯄꯤ ꯂꯩꯅꯥꯒꯤ ꯃꯔꯤ ꯁꯝꯅꯗꯕ ꯋꯥꯗꯨꯗ꯫ ꯃꯔꯤ ꯂꯩꯅꯗ꯭ꯔꯁꯨ ꯈꯨꯝꯂꯛꯏ, "ꯌꯥꯏꯅꯦ, ꯀꯨꯏꯔꯦ ꯀꯣꯏꯗꯕꯒ꯫ ꯑꯦꯄ꯭ꯔꯣꯟ ꯑꯉꯧꯕꯁꯤꯒ ꯅꯣꯡꯉꯥꯟꯕꯗꯤ ꯅꯨꯃꯤꯠ ꯇꯥꯐꯥꯎ ꯁꯤꯔꯤꯟꯁ ꯑꯃꯒ꯫ ꯄꯨꯟꯁꯤꯁꯦ ꯁꯨꯃꯥꯏꯅ ꯁꯨꯝ ꯇꯧꯗꯣ ꯑꯣꯏꯔꯗꯤ ꯑꯩ ꯐꯤꯜꯝ ꯀꯨꯝꯃꯝꯕꯅ ꯐꯩ꯫" ꯂꯩꯅꯥ ꯅꯣꯛꯂꯒ, "ꯏꯁꯩ ꯁꯛꯑꯝꯕꯅ ꯐꯔꯣꯏꯗ꯭ꯔꯣ ꯂꯨꯀꯥꯁꯀ?" "ꯑꯗꯨꯅꯤ, ꯌꯥꯝ ꯇꯜꯂꯕꯅꯦ ꯑꯩ꯫" "ꯍꯜꯂꯁꯤꯔꯣ? ꯋꯥꯔꯦ꯫" ꯑꯜꯕꯤꯅꯥꯅ, "ꯍꯜꯂꯁꯦ, ꯀꯦꯔꯨꯔꯁꯦ, ꯀꯦꯗꯕꯒ ꯀꯨꯏꯔꯦ꯫" ꯒ꯭ꯔꯦꯁꯤꯅ, "ꯀꯦꯗ꯭ꯔꯁꯨ ꯐꯖꯩ ꯒ꯭ꯔꯦꯁꯤꯗꯤ꯫ ꯅꯃꯥꯏ ꯑꯄꯥꯛꯄꯗꯨꯗ ꯄꯤꯛꯅꯤꯛ ꯑꯝꯇ ꯁꯤꯟꯁꯦ꯫" "ꯇꯤꯀꯦꯠ ꯀꯛꯀꯅꯤ ꯑꯗꯨꯗꯤ꯫" ꯂꯩꯅꯥ ꯅꯣꯛꯊꯣꯔꯛꯏ꯫ "ꯌꯥꯔꯦꯍꯦ, ꯂꯥꯛꯑꯣ ꯍꯜꯂꯁꯦ꯫" ꯑꯍꯨꯝꯗꯨ ꯗ꯭ꯌꯨꯇꯤ ꯂꯣꯏꯔꯒ ꯍꯜꯂꯛꯏ ꯍꯔꯥꯎꯅ꯫ ꯅꯨꯃꯤꯗꯥꯡ ꯇꯥꯁꯤꯜꯂꯛꯂꯤ, ꯀꯦꯕ ꯌꯥꯕ ꯀꯦꯁꯤꯜꯂꯤ꯫ ꯀꯦꯊꯣꯛꯇꯅ ꯀꯦꯕꯅꯤ ꯍꯥꯏꯗꯅ ꯒ꯭ꯔꯦꯁꯤꯗꯣ ꯃꯥ ꯉꯥꯏꯕꯗ ꯑꯅꯤꯗꯨꯗꯤ ꯋꯥꯔꯦ꯫ "ꯒ꯭ꯔꯦꯁꯤ, ꯌꯥꯔꯦꯗ, ꯅꯨꯡꯗꯥꯡꯁꯤꯗ ꯀꯅꯥ ꯎꯗꯧꯔꯤꯒꯦ?" "ꯂꯣꯏꯔꯦꯍꯦ!" ꯃꯆꯤꯟꯕꯥꯜꯗꯨ ꯂꯤꯞꯁꯇꯤꯛ ꯁꯪꯖꯤꯜꯂꯒ ꯇꯨꯝꯊꯣꯛꯄꯑꯣ ꯄꯩꯊꯣꯛꯄꯑꯣ ꯇꯧꯔꯒ ꯊꯣꯔꯛꯂꯦ꯫ ꯑꯜꯕꯤꯅꯥꯅ, "ꯐꯖꯔꯦ ꯉꯁꯥꯏꯗ ꯀꯦꯔꯤꯗꯣ, ꯀꯣꯔꯤꯌꯥꯒꯤ ꯑꯣꯄꯥ ꯃꯥꯜꯂꯦ꯫" ꯒ꯭ꯔꯦꯁꯤꯅ, "ꯎꯟꯅꯤ ꯍꯥꯏꯌꯣ, ꯃꯍꯥꯆꯟꯗꯥꯟ, ꯒ꯭ꯔꯦꯁꯤ ꯀꯤꯝꯅꯦ ꯑꯩꯁꯦ꯫ ꯑꯅꯤꯌꯣꯡꯍꯥꯁꯦꯌꯣ꯫" ꯑꯜꯕꯤꯅꯥꯅ, "ꯑꯣ, ꯈꯝꯁꯥꯃꯤꯗꯥ꯫" ꯂꯩꯅꯥꯅ, "ꯆꯥꯛ ꯂꯥꯝꯃꯦ, ꯂꯥꯛꯑꯣꯀꯣ꯫" ꯑꯣꯇꯣꯗꯅꯤ ꯂꯥꯛꯂꯤꯕꯗꯣ ꯑꯍꯨꯝꯗꯨꯅ꯫ ꯑꯗꯨꯗ ꯂꯥꯛꯇ꯭ꯔꯕꯗꯤ ꯃꯈꯣꯏꯗꯤ ꯀꯗꯥꯏꯗꯁꯨ ꯂꯥꯛꯎꯅꯤ? ꯍꯣꯇꯦꯜ ꯑꯃꯗ ꯆꯪꯉꯛꯂꯒ ꯆꯥꯅꯕ ꯇꯞ ꯇꯥꯈꯩ ꯑꯣꯔꯗꯔ ꯇꯧꯊꯔꯦ꯫ ꯆꯥꯔꯁꯤ ꯍꯥꯏꯅ ꯆꯥꯕ ꯍꯦꯛ ꯍꯧꯕꯒ ꯂꯣꯌꯨꯝꯕꯗꯨ ꯂꯩꯅꯥꯒꯤ ꯅꯥꯀꯟꯗ ꯒꯤꯠ ꯍꯦꯛꯇ ꯐꯝꯊꯔꯛꯏ꯫ ꯀꯗꯣꯝꯗꯒꯤꯅꯣ ꯈꯪꯍꯧꯗꯦ꯫ ꯂꯩꯅꯥ ꯁꯠ ꯌꯦꯡꯂꯛꯏ ꯀꯅꯥꯒꯨꯝꯕ ꯑꯃ ꯐꯝꯁꯤꯜꯂꯛꯄꯗꯨꯗ꯫ "ꯗꯤꯅꯔ ꯆꯥꯕ ꯂꯥꯛꯏꯔꯣ?" ꯂꯣꯌꯨꯝꯕ ꯑꯣꯏꯔꯝꯕꯗꯨꯗ ꯈꯨꯝꯕꯗꯤ ꯇꯜꯂꯕꯅꯤ, ꯑꯗꯨꯕꯨ ꯇꯞꯅꯗꯤ ꯈꯨꯝꯃꯛꯏ꯫ "ꯎꯝ, ꯑꯩꯁꯨ ꯆꯥꯔꯝꯕꯅꯦ꯫ ꯅꯪ ꯎꯕꯗꯨꯗ ꯅꯪꯒ ꯆꯥꯃꯤꯟꯅꯒꯦꯅ ꯂꯥꯛꯏꯅꯦ꯫ ꯌꯥꯏꯀꯣ, ꯂꯩꯅꯥ?" ꯒ꯭ꯔꯦꯁꯤꯅ, "ꯃꯤꯇꯣꯞ ꯆꯥꯃꯤꯟꯅꯕ ꯑꯊꯤꯡꯕ ꯊꯝꯃꯦ꯫" ꯂꯣꯌꯨꯝꯕꯅ, "ꯃꯤꯇꯣꯞ ꯌꯥꯎꯕ꯭ꯔꯅꯦ?" ꯒ꯭ꯔꯦꯁꯤꯅ, "ꯂꯣꯏꯔꯦꯍꯦ, ꯁꯤꯗ ꯃꯤꯇꯣꯞ ꯀꯅꯥꯅꯣ ꯈꯪꯗ꯭ꯔꯗꯤ꯫" ꯑꯜꯕꯤꯅꯥꯅ, "ꯄꯣꯏꯟꯠ ꯑꯥꯎꯠ ꯇꯧꯔꯛꯑꯣ ꯍꯥꯏꯔꯣ?" ꯂꯣꯌꯨꯝꯕ ꯅꯣꯛꯐꯦꯠ ꯇꯧꯔꯒ, "ꯆꯥꯃꯤꯟꯅꯕꯁꯤ ꯀꯩ ꯀꯥꯏꯒꯦ?" ꯒ꯭ꯔꯦꯁꯤꯅ, "ꯀꯦꯝꯕꯨꯗꯤ ꯀꯥꯏꯗꯤꯌꯦ, ꯑꯗꯣ ꯍꯩꯅꯗꯕ꯫" ꯂꯣꯌꯨꯝꯕꯅ, "ꯂꯩꯅꯥꯒ ꯆꯥꯃꯤꯟꯅꯒꯦ, ꯍꯩꯅꯗꯕ ꯅꯣꯏꯕꯥꯅꯤ ꯊꯣꯛꯈ꯭ꯔꯣ꯫" ꯒ꯭ꯔꯦꯁꯤꯅ, "ꯅꯈꯧꯔꯤꯗꯣ ꯄꯥꯏꯔ ꯅꯤꯛꯀꯦ ꯏꯕꯨꯡꯉꯣ꯫ ꯍꯥꯎꯅ ꯆꯥꯒꯦꯅ ꯂꯥꯛꯄꯅꯦ, ꯅꯁꯛꯇꯨ ꯎꯕꯗ ꯄꯨꯛ ꯊꯜꯂꯤꯀꯣ, ꯍꯟꯗꯣꯛ ꯑꯝꯇ꯫" ꯂꯩꯅꯥꯅ, "ꯇꯥꯃꯣ ꯂꯣꯌꯨꯝꯕ, ꯂꯦꯝꯅ ꯊꯣꯛꯈꯤꯕꯅ ꯐꯅꯤ꯫" ꯃꯔꯩ ꯇꯧꯅꯔꯤꯉꯩ ꯂꯩꯅꯥꯒꯤ ꯂꯦꯡꯁꯨꯝꯗ ꯄꯣꯞ ꯄꯣꯞ ꯀꯅꯥꯒꯨꯝꯕ ꯑꯃꯅ ꯊꯥꯔꯛꯏ꯫ ꯃꯃꯥꯏ ꯂꯩꯊꯣꯛꯇꯨꯅ ꯇꯨꯡꯂꯣꯝꯗ ꯌꯦꯡꯂꯛꯄꯗ ꯔꯤꯁꯤ ꯂꯦꯞꯂ ꯂꯩꯔꯝꯃꯤ꯫ ꯃꯗꯨꯕꯨ ꯀꯔꯣꯝꯗꯒꯤ ꯐꯥꯎꯖꯤꯜꯂꯛꯂꯤꯕꯅꯣ ꯈꯪꯍꯧꯗꯦ꯫ ꯍꯥꯡꯂꯤꯕ ꯁꯤꯠ ꯑꯃꯗꯨꯗ ꯆꯪꯁꯤꯜꯂꯣ ꯍꯥꯏꯅ ꯏꯪꯒꯤꯠ ꯄꯤꯔꯛꯏ꯫ ꯂꯩꯅꯥꯁꯨ ꯍꯥꯟꯅ ꯐꯝꯂꯝꯕꯗꯨꯗꯩ ꯍꯧꯒꯠꯂꯒ ꯆꯪꯁꯤꯟꯗꯨꯅ ꯐꯝꯈ꯭ꯔꯦ꯫ ꯂꯩꯅꯥꯅ ꯍꯥꯟꯅ ꯐꯝꯂꯝꯕ ꯁꯤꯠꯇꯨꯗ ꯔꯤꯁꯤ ꯒꯤꯠ ꯐꯝꯊꯔꯛꯏ꯫ ꯑꯗꯨꯒ ꯍꯔꯤꯁꯅ ꯂꯣꯌꯨꯝꯕꯒ ꯍꯦꯛ ꯃꯥꯌꯣꯛꯅꯅ ꯒ꯭ꯔꯦꯁꯤꯒ ꯑꯜꯕꯤꯅꯥꯒꯅ ꯐꯝꯈ꯭ꯔꯒ ꯍꯥꯡꯍꯧꯕ ꯁꯤꯠ ꯑꯃꯗꯨꯗ ꯐꯝꯊꯔꯛꯏ꯫ ꯔꯤꯁꯤ ꯆꯦꯞꯂꯞ ꯂꯣꯌꯨꯝꯕꯗ ꯌꯦꯡꯂꯛꯏ꯫ ꯍꯔꯤꯁꯁꯨ ꯃꯈꯨꯠ ꯈꯨꯅꯤꯡ ꯑꯅꯤꯗꯨꯗ ꯇꯦꯕꯜꯗꯨꯅ ꯁꯧꯔꯒ ꯂꯣꯌꯨꯝꯕꯗ ꯃꯨꯟꯅ ꯌꯦꯡꯁꯤꯜꯂꯛꯏ꯫